ꯇꯣꯝꯕꯅ, "ꯃꯃꯥ, ꯅꯪꯕꯨ ꯍꯅꯨꯔꯐꯥꯎ ꯏꯃꯨꯡꯒꯤ ꯃꯀꯨꯞ ꯃꯇꯥꯁꯦ ꯁꯨꯝ ꯇꯧꯔꯒ ꯂꯩꯔꯒꯦ ꯍꯥꯏꯔꯤꯕ꯭ꯔꯣ?" ꯔꯤꯇꯥꯅ, "ꯀꯩꯅꯣ ꯃꯣꯏ ꯄꯥꯕꯨꯡ, ꯑꯩꯅ ꯇꯧꯗ꯭ꯔꯗꯤ ꯀꯅꯥꯅ ꯇꯧꯕꯤꯗꯣꯔꯤꯒꯦ? ꯍꯅꯨꯔꯦꯅ ꯑꯩꯁꯨꯅꯦ ꯐꯝꯃꯒ ꯂꯩꯕ ꯌꯥꯝ ꯍꯩꯀꯣ꯫ ꯀꯅꯥꯅ ꯍꯣꯠꯅꯕꯤꯗꯧꯔꯤꯒꯦ?" "ꯅꯪ ꯁꯤ ꯅꯆꯤꯟꯗꯅꯤ ꯈꯨꯝꯕ ꯍꯩꯕ꯫ ꯑꯩꯅ ꯍꯥꯏꯔꯤꯁꯦ ꯒ꯭ꯌꯥꯟ ꯇꯥꯕ ꯅꯠꯇꯦꯅꯦ꯫ ꯑꯩꯅ ꯉꯥꯡꯂꯤꯕꯁꯦ ꯄꯣꯊꯥꯔꯒ ꯐꯝꯃꯒ ꯂꯩꯅꯕꯅꯤ꯫" "ꯍꯣ, ꯑꯗꯨꯕꯨ ꯀꯩꯅꯣꯕ? ꯑꯩꯁꯨ ꯂꯣꯏꯅ ꯚꯥꯞ ꯇꯥꯖꯩꯌꯦ꯫ ꯑꯗꯨꯗ ꯇꯥꯗꯧꯕ ꯅꯆꯥꯅꯨꯄꯥꯁꯦ ꯑꯁꯤꯅꯗꯤ ꯇꯥꯗ꯭ꯔꯤꯗꯣ꯫ ꯁꯤꯗꯕꯨ ꯑꯩꯅ ꯀꯩꯗꯧ ꯍꯥꯏꯅꯣ?" "ꯍꯣ, ꯑꯗꯨꯕꯣꯕ, ꯋꯥꯗꯣ ꯍꯧꯗꯣꯛꯑꯣ꯫ ꯑꯩꯁꯨ ꯏꯃꯧꯅ ꯊꯣꯡꯕ ꯆꯥꯛꯀꯗꯣ ꯆꯥꯅꯤꯡꯉꯕꯅꯤ꯫" "ꯃꯣꯏ ꯄꯥꯕꯨꯡ, ꯑꯁꯨꯝ ꯇꯧꯔꯁꯦ꯫ ꯍꯣꯔꯦꯟ ꯏꯕꯨꯡꯉꯣ ꯍꯜꯂꯛꯑꯒ ꯑꯩ ꯍꯦꯛꯇ ꯍꯪꯉꯒꯦ꯫ ꯃꯁꯥꯒꯤ ꯑꯄꯥꯝꯕ ꯂꯩꯇ꯭ꯔꯁꯨ ꯏꯈꯨꯠ ꯆꯥꯕ ꯏꯃꯧ ꯑꯃ ꯊꯤꯕ ꯇꯥꯔꯦꯗꯅ꯫" "ꯑꯄꯥꯝꯕ ꯂꯩꯔꯝꯃꯣꯏꯒꯥꯏꯗꯤꯅꯦ ꯈꯜꯂꯨꯔꯅꯨ꯫ ꯅꯆꯥꯒꯤ ꯀꯥꯗ ꯊꯦꯠꯂꯤꯕ ꯐꯣꯇꯣ ꯃꯌꯥꯝꯗꯨꯅꯅꯦ ꯁꯥꯈꯤꯅꯤ꯫ ꯅꯪꯗꯤ ꯑꯉꯥꯎꯕꯤꯅꯤꯅꯅꯦ, ꯐꯤꯜꯝ ꯁ꯭ꯇꯥꯔꯒꯤ ꯐꯣꯇꯣ ꯑꯣꯏꯔꯕꯣꯏ ꯅꯤꯡꯉꯝꯅꯤꯅꯦ꯫" "ꯍꯩꯃꯥ, ꯁꯅꯥꯒꯤ ꯀꯥꯗ ꯊꯦꯠꯂꯤꯕ ꯐꯣꯇꯣ ꯃꯌꯥꯝꯗꯨꯕꯨ ꯏꯃꯧꯒꯤ ꯐꯣꯇꯣꯔꯅꯦ? ꯍꯔꯦ ꯍꯔꯦ, ꯑꯩꯗꯤ ꯐꯤꯜꯝ ꯀꯨꯝꯕꯤ ꯕꯂꯥ ꯑꯣꯏꯔꯕꯣꯏ ꯈꯜꯂꯨꯔꯦ꯫" "ꯃꯁꯤ ꯅꯨꯄꯤꯁꯤꯗꯤꯕ, ꯀꯨꯏꯔ ꯀꯨꯏꯔꯒ ꯀꯩꯅꯣꯝ ꯇꯧꯁꯤꯜꯂꯛꯑꯦꯅꯦ꯫ ꯑꯩꯅ ꯈꯜꯂꯝꯅꯤ ꯍꯥꯏꯕꯒ ꯇꯧꯕꯒ ꯈꯜ ꯂꯩꯔꯝꯃꯦꯅꯦ꯫" "ꯍꯦꯔꯥ ꯃꯣꯏ ꯄꯥꯕꯨꯡ, ꯑꯗꯨꯛ ꯌꯥꯝ ꯐꯖꯔꯝꯒꯅꯦꯗꯤ ꯑꯩꯗꯤ ꯀꯅꯥꯅ ꯈꯪꯖꯅꯤꯒꯦ? ꯋꯥꯁꯦ ꯊꯨꯖꯤꯟꯗꯕ ꯌꯥꯗꯦ꯫ ꯑꯩ ꯏꯃꯧꯒꯤ ꯃꯁꯛ ꯎꯅꯤꯡꯉꯦ꯫ ꯁꯅꯥ ꯂꯥꯛꯄꯒ ꯋꯥꯔꯤ ꯆꯞ ꯆꯥꯕꯤ ꯑꯃ ꯉꯥꯡꯅꯗꯕ ꯌꯥꯗꯦ꯫" ꯉꯥꯏꯍꯥꯛꯀꯤ ꯇꯨꯡꯗ ꯂꯩꯁꯦꯝꯕꯁꯨ ꯍꯜꯂꯛꯂꯦ꯫ ꯔꯣꯃꯤꯇꯥꯅ, "ꯁꯅꯥ, ꯉꯁꯥꯏꯗꯒꯤ ꯅꯪ ꯍꯜꯂꯛꯄ ꯉꯥꯏꯔꯝꯃꯤꯅꯦ꯫ ꯅꯐꯤꯒꯗꯣ ꯍꯣꯡꯗꯣꯛꯔꯣ, ꯑꯗꯨꯒ ꯏꯃꯥꯒꯅꯦ ꯋꯥꯔꯤ ꯑꯃ ꯁꯥꯒꯗꯕ ꯂꯩ꯫" "ꯌꯥꯝ ꯂꯨꯕ ꯋꯥꯒ ꯃꯥꯜꯂꯦ꯫ ꯃꯃꯥ, ꯀꯩ ꯋꯥꯅꯣ?" "ꯀꯩꯒꯤ ꯑꯣꯏꯔꯨꯅꯤ, ꯏꯃꯧꯒꯤ ꯋꯥꯅꯤ꯫ ꯏꯃꯥ ꯍꯣꯏ ꯏꯃꯧ ꯄꯥꯝꯃꯤꯀꯣ꯫" "ꯑꯁ, ꯑꯁꯤꯒꯤ ꯑꯣꯏꯔꯦ꯫ ꯌꯥꯝ ꯑꯦꯗꯚꯥꯟꯁ ꯑꯝꯇ ꯑꯣꯏꯔꯛꯈꯤꯅꯨ꯫ ꯅꯆꯥꯅ ꯍꯦꯟꯅ ꯂꯨꯍꯣꯡꯅꯤꯡꯉꯕꯅꯤ꯫ ꯑꯗꯨꯗ ꯌꯥꯗꯕ ꯑꯃ ꯌꯥꯎꯔꯤꯕ꯫ ꯑꯩ ꯀꯣꯟꯅ ꯏꯁꯥꯅ ꯈꯪꯅ ꯑꯗꯨꯝ ꯍꯥꯏꯖꯔꯛꯀꯦ꯫" "ꯀꯔꯤ? ꯑꯩꯒꯤ ꯏꯆꯥ DSPꯗꯕꯨ ꯀꯔꯝꯕ ꯅꯨꯄꯤꯅꯅꯣ ꯌꯥꯗ꯭ꯔꯤꯁꯤꯕꯣ? ꯍꯦꯔꯥ, ꯏꯃꯥ ꯊꯤꯛ ꯇꯧꯒꯦ꯫ ꯍꯥꯏꯌꯣ, ꯀꯩ ꯂꯝꯗꯒꯤꯅꯣ? ꯑꯗꯣ ꯅꯪꯒꯤ ꯀꯥꯒꯤ ꯐꯣꯇꯣꯗꯣ ꯑꯣꯏꯔꯗꯤ ꯏꯃꯧ ꯃꯁꯛ ꯐꯖꯗꯧꯔꯤ꯫" "ꯑꯁ, ꯑꯩꯈꯣꯏ ꯃꯥꯁꯤꯗꯤꯕ꯫ ꯌꯥꯔꯦ, ꯑꯩ ꯌꯥꯝ ꯋꯥꯔꯦꯕ꯫ ꯑꯗꯨꯅ ꯀꯣꯟꯅ ꯐꯖꯅ ꯁꯥꯟꯅꯔꯁꯦ꯫ ꯑꯩ ꯆꯪꯉꯦꯀꯣ꯫ ꯑꯗꯣ ꯆꯥꯛꯇꯤ ꯆꯥꯔꯔꯣꯏꯒꯦ꯫ ꯄꯥꯔꯇꯤ ꯑꯃ ꯌꯥꯎꯔꯛꯄꯒꯤ ꯀꯩꯝ ꯆꯥꯅꯤꯡꯗ꯭ꯔꯦꯕ꯫" ꯂꯩꯁꯦꯝꯕ ꯃꯥꯒꯤ ꯀꯥꯗ ꯍꯦꯛ ꯆꯪꯂꯛꯄꯒ ꯑꯝꯕꯥꯒꯤ ꯐꯣꯇꯣꯗꯨ ꯌꯦꯡꯂꯤ꯫ "ꯑꯝꯕꯥ, ꯅꯪꯅ ꯑꯩꯒꯤ ꯅꯨꯡꯁꯤꯕꯕꯨ ꯃꯁꯛ ꯈꯪꯕꯤꯔꯛꯄ ꯃꯤꯀꯨꯞꯇꯨꯅꯤ ꯉꯁꯤꯁꯨ ꯑꯩꯅ ꯋꯥꯅ ꯉꯥꯏꯖꯔꯤꯕ꯫ ꯅꯪꯒꯤ ꯅꯨꯡꯁꯤꯕꯗ ꯑꯉꯥꯎꯕ ꯍꯥꯏꯕꯗꯣ ꯑꯩ ꯑꯣꯏꯔꯦ, ꯑꯝꯕꯥ꯫ ꯀꯩꯗꯧꯉꯩꯅꯣ ꯅꯪꯕꯨ ꯑꯩꯒꯤꯅꯤ ꯍꯥꯏꯅ ꯃꯤꯃꯥꯡ ꯊꯣꯛꯅ ꯎꯠꯆꯕ ꯉꯝꯖꯒꯗꯧꯕ? ꯑꯩ ꯍꯧꯖꯤꯛ ꯄꯟꯊꯕꯒꯤ ꯃꯇꯝ ꯅꯠꯇ꯭ꯔꯦ꯫ ꯃꯥꯁꯨ ꯃꯁꯥꯗꯣ ꯀꯩꯁꯨ ꯇꯧꯗ꯭ꯔꯦ ꯍꯥꯏꯅ ꯇꯥꯏ꯫ ꯑꯗꯨꯅ ꯑꯩ ꯃꯥꯒ ꯎꯅꯅꯕ ꯁꯤꯟꯗꯕ ꯌꯥꯗꯦ꯫ ꯃꯥꯒꯤ ꯃꯐꯝꯗ ꯇꯝꯒꯦ ꯈꯟꯅ ꯊꯃꯣꯏꯗ ꯂꯣꯠꯇꯨꯅ ꯊꯝꯂꯤꯕ ꯑꯩꯒꯤ ꯊꯃꯣꯏꯒꯤ ꯋꯥꯔꯣꯜ ꯄꯨꯝꯕꯁꯦ ꯃꯥꯒꯤ ꯃꯐꯝꯗ ꯁꯣꯏꯗꯅ ꯈꯪꯍꯟꯒꯅꯤ꯫" ꯄ꯭ꯔꯤꯌꯥꯗ ꯐꯣꯟ ꯇꯧꯔꯛꯂꯤ꯫ "ꯍꯜꯂꯣ, ꯄ꯭ꯔꯤꯌꯥ꯫" "ꯂꯩꯁꯦꯝꯕ, ꯇꯥꯏ, ꯍꯥꯏꯌꯣ꯫" "ꯅꯪꯅ ꯍꯥꯏꯕ ꯈꯨꯗꯤꯡꯁꯨ ꯑꯩꯅ ꯌꯥꯈ꯭ꯔꯦ꯫ ꯑꯗꯨꯕꯨ ꯄ꯭ꯔꯤꯌꯥ, ꯍꯧꯖꯤꯛꯇꯤ ꯑꯩꯒꯤ ꯑꯅꯤꯡꯕ ꯑꯄꯥꯝꯕꯁꯨ ꯅꯪꯅ ꯇꯥꯕꯤꯌꯣ꯫" "ꯂꯩꯁꯦꯝꯕ, ꯑꯩ ꯂꯣꯏꯅ ꯈꯪꯉꯤ꯫ ꯑꯩ ꯅꯪꯒꯤ ꯅꯇꯦꯡꯁꯨ ꯁꯣꯏꯗꯅ ꯄꯥꯡꯅꯤꯌꯦ꯫ ꯍꯥꯏꯌꯨ, ꯅꯪ ꯍꯧꯖꯤꯛ ꯀꯩ ꯍꯥꯏꯅꯤꯡꯒꯦ? ꯑꯝꯕꯥꯁꯨ ꯃꯁꯥ ꯀꯩꯁꯨ ꯇꯧꯗ꯭ꯔꯦ꯫ ꯍꯧꯖꯤꯛꯇꯤ ꯅꯪꯒꯤ ꯑꯅꯤꯡꯕ ꯑꯄꯥꯝꯕꯁꯨ ꯃꯥꯒꯤ ꯃꯐꯝꯗ ꯂꯣꯏꯅ ꯐꯣꯡꯗꯣꯛꯂꯣ꯫" "ꯄ꯭ꯔꯤꯌꯥ, ꯑꯗꯨꯃꯛꯅꯦ ꯑꯩꯅ ꯍꯥꯏꯒꯦ ꯈꯜꯂꯝꯕꯁꯨ꯫ ꯐꯔꯦ, ꯅꯪ ꯍꯌꯦꯡꯁꯦ ꯑꯩ ꯃꯥꯒ ꯑꯝꯇ ꯎꯅꯅꯕ ꯁꯤꯟꯕꯤꯌꯨ꯫" "ꯑꯩ ꯁꯣꯏꯗꯅ ꯁꯤꯟꯒꯦ꯫ ꯍꯌꯦꯡꯒꯤ ꯄꯨꯡ 11ꯗ ꯀꯣꯝꯕꯤꯔꯩ ꯒꯥꯔꯗꯦꯟꯗ ꯂꯥꯛꯑꯣ꯫" ꯂꯩꯁꯦꯝꯕ ꯍꯔꯥꯎꯅ ꯍꯥꯏꯔꯛꯂꯤ꯫ "ꯊꯦꯡꯁ ꯄ꯭ꯔꯤꯌꯥ, ꯑꯩ ꯅꯪꯒꯤ ꯅꯇꯦꯡꯁꯦ ꯄꯨꯟꯁꯤꯒꯤ ꯀꯥꯎꯔꯣꯏꯌꯦ꯫ ꯑꯩ ꯌꯥꯝ ꯍꯔꯥꯎꯋꯦ꯫ ꯅꯪꯅ ꯃꯥꯕꯨ ꯁꯣꯏꯗꯅ ꯄꯨꯔꯒ ꯂꯥꯛꯄꯤꯌꯨꯀꯣ꯫ ꯅꯠꯇ꯭ꯔꯒ ꯑꯩ ꯂꯧꯕ ꯂꯥꯛꯎꯔꯥ?" "ꯂꯥꯛꯀꯅꯣ꯫ ꯅꯪ ꯎꯅꯅꯤ ꯈꯪꯉꯗꯤ ꯃꯥꯅ ꯌꯥꯔꯛꯇꯕꯁꯨ ꯌꯥꯏꯌꯦ꯫ ꯑꯗꯨꯅ ꯑꯩ ꯀꯣꯏꯔꯨꯁꯤ ꯍꯥꯏꯔꯒ ꯄꯨꯔꯒ ꯂꯥꯛꯀꯦꯀꯣ꯫" "ꯑꯗꯣ ꯄ꯭ꯔꯤꯌꯥ, ꯑꯩ ꯎꯔꯒ ꯃꯥꯅ ꯁꯥꯎꯈ꯭ꯔꯗꯤ ꯀꯃꯥꯏ ꯇꯧꯕ?" "ꯑꯁ, ꯅꯪꯕꯨ ꯍꯥꯟꯅꯗꯤ ꯅꯨꯄꯥ ꯌꯥꯝ ꯊꯣꯛꯇꯥꯏꯅꯦ꯫ ꯃꯐꯝꯗꯨꯕꯨ ꯌꯧꯔꯗꯤ ꯅꯪꯅ ꯊꯣꯛꯄ ꯇꯧꯖꯔꯣ꯫ ꯅꯨꯄꯥ ꯅꯠꯇ꯭ꯔꯣ? ꯅꯨꯄꯤ ꯃꯆꯥ ꯑꯃꯒꯤ ꯊꯃꯣꯏ ꯐꯥꯎꯕ ꯈꯨꯗꯨꯝ ꯆꯟꯕ ꯉꯝꯗ꯭ꯔꯗꯤꯅꯦ꯫ ꯍꯣ, DSP ꯐꯝ ꯊꯥꯗꯣꯛꯑꯣ꯫" "ꯈꯪꯗꯦ ꯑꯩꯁꯦ, ꯍꯥꯟꯅꯗꯤ ꯑꯅꯝ ꯌꯥꯝ ꯀꯟꯕꯅꯦ꯫ ꯍꯣꯏꯗ, ꯅꯨꯄꯥꯅꯕꯣ ꯅꯨꯄꯤ ꯃꯆꯥ ꯑꯃꯒꯤ ꯊꯃꯣꯏ ꯐꯥꯎꯕ ꯈꯨꯗꯨꯝ ꯆꯟꯕ ꯉꯝꯗ꯭ꯔꯗꯤ ꯑꯩ ꯂꯩꯁꯦꯝꯕ ꯅꯠꯇ꯭ꯔꯦꯗꯅ꯫" ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯅꯨꯃꯤꯠꯇ ꯍꯥꯏꯅꯈꯤꯕꯒꯤ ꯃꯇꯨꯡ ꯏꯟꯅ ꯂꯩꯁꯦꯝꯕꯁꯨ ꯃꯐꯝꯗꯨꯗ ꯉꯥꯏꯗꯨꯅ ꯂꯩꯔꯦ꯫ ꯃꯥꯒꯤ ꯁꯦꯀ꯭ꯌꯨꯔꯤꯇꯤꯁꯤꯡꯅ ꯃꯄꯥꯟꯗ ꯉꯥꯏꯗꯨꯅ ꯂꯩꯔꯦ꯫ ꯉꯥꯏꯍꯥꯛꯀꯤ ꯇꯨꯡꯗ ꯑꯝꯕꯥꯅ, "ꯀꯩꯅꯣ, ꯒꯥꯔꯗꯦꯟꯁꯤꯗꯗꯤ ꯀꯩꯒꯤꯅꯣ ꯅꯪꯅ ꯑꯩ ꯄꯨꯔꯛꯏꯁꯤꯕꯣ?" "ꯍꯣ, ꯂꯥꯛꯇ ꯂꯥꯛꯑꯣ, ꯑꯗꯨꯒ ꯃꯔꯝ ꯈꯪꯉꯅꯤꯕ꯫" ꯂꯩꯁꯦꯝꯕꯅ ꯂꯥꯞꯇꯛꯅ ꯎꯔꯦ, ꯆꯣꯏꯖꯥꯏꯅꯔꯤꯕꯤ ꯁꯝꯂꯥꯡ ꯃꯔꯨꯝꯗ ꯂꯣꯠꯂꯤꯕ ꯀꯣꯏꯔꯥꯎꯅꯔꯕꯤ ꯃꯤꯠꯁꯅꯥ꯫ "ꯑꯝꯕꯥ, ꯅꯪꯒꯤ ꯐꯖꯕ ꯁꯛꯇꯝꯁꯤ ꯉꯁꯤꯁꯨ ꯃꯌꯦꯡ ꯇꯥꯗ꯭ꯔꯤ꯫ ꯉꯥꯎꯖꯈꯤꯕꯅꯤ ꯅꯪꯒꯤ ꯃꯤꯅꯣꯛ ꯑꯃꯗ, ꯆꯥꯛꯆꯈꯤꯕꯅꯤ ꯅꯪꯒꯤ ꯋꯥꯉꯥꯡ ꯀꯌꯥꯗ, ꯂꯨꯞꯆꯈꯤꯕꯅꯤ ꯅꯪꯒꯤ ꯅꯨꯡꯁꯤ ꯃꯪꯂꯥꯟꯗ꯫" ꯑꯝꯕꯥꯁꯨ ꯎꯔꯛꯂꯦ ꯂꯩꯁꯦꯝꯕꯅ ꯂꯥꯞꯇꯛꯅ ꯂꯩꯔꯝꯕꯗꯣ꯫ ꯉꯛꯄꯁꯨ ꯐꯥꯎꯔꯤ꯫ ꯆꯨꯡ ꯐꯤꯔꯥꯜ ꯆꯥꯔꯕ DSP ꯑꯃꯒꯤ ꯆꯞ ꯆꯥꯕ ꯗ꯭ꯔꯦꯁꯇ ꯂꯦꯞꯇꯨꯅ ꯂꯩꯔꯝꯕꯗꯨꯗ꯫ ꯄ꯭ꯔꯤꯌꯥꯅ, "ꯂꯩꯁꯦꯝꯕ, ꯁꯤ ꯌꯧꯔꯗꯤ ꯅꯣꯏꯅ ꯊꯣꯛꯄꯀꯣ, ꯑꯩ ꯑꯁꯣꯝꯗ ꯂꯩꯔꯨꯒꯦ꯫ ꯌꯥꯔꯦꯗꯅ, ꯑꯩ ꯆꯠꯂꯦꯀꯣ꯫" ꯑꯝꯕꯥꯅ, "ꯂꯩꯁꯦꯝꯕ, ꯑꯣ, ꯑꯩꯕꯨ ꯃꯐꯝꯁꯤꯗ ꯄꯨꯔꯛꯂꯤꯕꯁꯦ ꯅꯍꯥꯛꯅ?" "ꯑꯝꯕꯥ, ꯃꯥꯅꯦ, ꯑꯩ ꯅꯪꯒꯤ ꯃꯇꯝ ꯑꯃꯒꯤ ꯃꯊꯣꯡ ꯆꯥꯗ꯭ꯔꯕ, ꯉꯥꯎꯁꯤꯟꯅꯕ, ꯆꯒꯠꯅꯕ ꯂꯩꯁꯦꯝꯕꯗꯨꯅꯦ꯫ ꯆꯨꯝꯃꯤ, ꯑꯩꯅ ꯄ꯭ꯔꯤꯌꯥꯗ ꯍꯥꯏꯖꯗꯨꯅ ꯅꯪꯕꯨ ꯃꯐꯝꯁꯤꯗ ꯄꯨꯔꯛꯍꯟꯕꯅꯦ꯫ ꯉꯁꯤꯗꯤ ꯅꯪꯒꯤ ꯄꯥꯟꯗꯝ ꯄꯨꯗꯨꯅ ꯅꯪꯒꯤ ꯅꯃꯥꯡꯗ ꯏꯅꯤꯡꯇꯝꯅ ꯂꯦꯞꯄꯁꯨ ꯉꯝꯖꯔꯦ꯫ ꯑꯩꯒꯤ ꯊꯃꯣꯏꯒꯤ ꯄꯥꯎꯗꯝꯁꯦ ꯉꯁꯤꯗꯤ ꯅꯪꯒꯤ ꯅꯐꯝꯗ ꯏꯅꯤꯡꯇꯝꯅ ꯇꯝꯕ ꯐꯪꯍꯟꯕꯤꯌꯨ꯫" "ꯂꯩꯁꯦꯝꯕ, ꯅꯪ ꯑꯩꯒꯤ ꯂꯝꯕꯤ ꯇꯣꯉꯥꯜꯂꯦ꯫ ꯑꯩꯗꯤ ꯅꯪꯒꯤꯗꯃꯛ ꯃꯇꯤꯛ ꯆꯥꯗ꯭ꯔꯦ꯫ ꯅꯪ ꯑꯩꯒꯤ ꯍꯤꯐꯝꯗꯒꯤ ꯂꯥꯞꯅ ꯆꯠꯈ꯭ꯔꯣ꯫" "ꯂꯩꯁꯦꯝꯕꯒꯤ ꯃꯐꯝꯗ ꯑꯝꯕꯥꯕꯨ ꯃꯇꯤꯛ ꯆꯥꯗꯕ? ꯑꯝꯕꯥ, ꯅꯪ ꯑꯩꯒꯤ ꯁꯦꯡꯂꯕ ꯊꯃꯣꯏꯁꯤꯕꯨ ꯍꯟꯖꯤꯟ ꯍꯟꯖꯤꯟ ꯋꯥꯍꯟꯅꯕ ꯍꯣꯠꯅꯒꯅꯨ꯫ ꯅꯪ ꯑꯩꯒꯤ ꯂꯝꯕꯤꯗꯤ ꯑꯃꯈꯛꯇꯪ ꯑꯣꯏꯒꯗꯕꯅꯤ, ꯇꯣꯉꯥꯟꯅ ꯈꯛ ꯊꯝꯒꯅꯨ꯫ ꯉꯁꯤꯗꯤ ꯅꯪ ꯑꯩꯒꯤ ꯋꯥꯍꯪꯒꯤ ꯄꯥꯎꯈꯨꯝ ꯄꯤꯔꯝꯗꯅ ꯆꯠꯈꯤꯕ ꯌꯥꯔꯣꯏꯌꯦ, ꯌꯥꯔꯣꯏ ꯑꯝꯕꯥ꯫ ꯁꯦ, ꯅꯪꯅ ꯄꯥꯝꯖꯅ ꯑꯣꯏꯌꯨ ꯍꯥꯏꯈꯤꯕꯗꯣ ꯑꯩ ꯑꯣꯏꯔꯦ꯫ ꯁꯦ ꯌꯦꯡꯉꯣ, ꯑꯩꯒꯤ ꯗ꯭ꯔꯦꯁꯁꯦ ꯄꯛꯆꯗꯕ꯭ꯔꯣ ꯑꯝꯕꯥ? ꯁꯦ, ꯄꯛꯆꯗꯕ꯭ꯔꯣ ꯌꯦꯡꯉꯣ꯫" ꯑꯝꯕꯥ ꯃꯄꯤ ꯏꯔꯥ ꯆꯦꯜꯂꯗꯨꯅ, "ꯂꯩꯁꯦꯝꯕ!" "ꯑꯝꯕꯥ, ꯈꯨꯝꯃꯣ꯫ ꯑꯩꯒꯤ ꯗ꯭ꯔꯦꯁꯁꯦ ꯄꯛꯆꯗꯕ꯭ꯔꯣ?" "ꯂꯩꯁꯦꯝꯕ, ꯄꯛꯆꯩꯌꯦ꯫ ꯌꯥꯝ ꯄꯛꯆꯩꯌꯦ꯫ ꯑꯗꯨꯕꯨ ꯑꯩ ꯑꯩ ꯉꯁꯤꯗꯤ ꯅꯪꯒꯤ ꯄꯥꯎꯈꯨꯝ ꯄꯤꯕ ꯉꯝꯕꯒꯤ ꯄꯥꯡꯒꯜ ꯊꯧꯅꯥ ꯂꯩꯇ꯭ꯔꯦ꯫ ꯑꯩꯗꯤ ꯂꯩꯈꯥ ꯇꯥꯔꯕꯤꯅꯦ꯫" "ꯑꯝꯕꯥ, ꯀꯞꯀꯅꯨ꯫ ꯑꯩꯒꯤ ꯃꯤꯠꯀꯤ ꯃꯃꯥꯡꯗ ꯅꯪꯒꯤ ꯃꯤꯠꯀꯤ ꯄꯤ ꯎꯍꯟꯕꯤꯒꯅꯨ꯫ ꯑꯩ ꯌꯦꯡꯕ ꯉꯝꯗꯦꯌꯦ꯫ ꯑꯩꯅ ꯈ꯭ꯋꯥꯏꯗꯒꯤ ꯋꯥꯖꯕ ꯅꯨꯡꯉꯥꯏꯇꯕꯁꯦ ꯅꯪꯒꯤ ꯃꯤꯠꯀꯤ ꯄꯤ ꯎꯕꯗꯨꯅꯦ꯫ ꯑꯗꯨꯅ ꯀꯞꯀꯅꯨ ꯑꯝꯕꯥ꯫ ꯀꯔꯤꯒꯤ ꯀꯞꯄꯤꯕꯅꯣ? ꯀꯞꯀꯅꯨ꯫ ꯀꯩꯒꯤꯅꯣ ꯅꯁꯥꯅ ꯅꯁꯥꯕꯨ ꯑꯗꯨꯛ ꯍꯟꯊꯅ ꯈꯜꯂꯤꯕ? ꯄꯨꯟꯁꯤ ꯍꯥꯏꯕꯁꯤꯗꯤ ꯁꯤ ꯉꯥꯛꯇꯅꯤ꯫ ꯀꯔꯤꯒꯤꯗꯃꯛ ꯑꯗꯨꯛ ꯍꯟꯊꯅ ꯈꯟꯕꯅꯣ? ꯂꯦꯞꯀꯗꯕ ꯑꯩꯅ ꯅꯪꯒꯤꯗꯃꯛ ꯆꯤꯡꯖꯥꯎꯒꯨꯝ ꯂꯦꯞꯂꯤꯌꯦ꯫ ꯀꯞꯀꯅꯨ, ꯅꯪꯗꯤ ꯅꯣꯛꯄꯅ ꯍꯦꯟꯅ ꯄꯛꯆꯕꯅꯤ꯫" "ꯂꯩꯁꯦꯝꯕ, ꯅꯪ ꯑꯩꯒꯤ ꯋꯥꯈꯜ ꯊꯥꯗꯣꯛꯄꯤꯌꯨ꯫ ꯑꯩ ꯅꯪꯒꯤꯗꯃꯛ ꯃꯇꯤꯛ ꯌꯥꯝ ꯆꯥꯗꯦ꯫ ꯅꯪꯒꯤ ꯐꯖꯔꯕ ꯐꯤꯖꯣꯜꯗꯨꯒꯤ ꯃꯔꯨꯝꯗ ꯑꯩꯅ ꯑꯃꯨꯕ ꯀꯥꯂꯤ ꯇꯩꯁꯤꯟꯕꯁꯨ ꯄꯥꯝꯗꯦ꯫ ꯃꯇꯤꯛ ꯆꯥꯗ꯭ꯔꯕꯤ, ꯂꯩꯈꯥ ꯇꯥꯔꯕꯤ ꯑꯩꯕꯨ ꯁꯃꯥꯖꯁꯤꯒꯤ ꯃꯤꯅꯣꯛꯐꯝ ꯑꯣꯏꯍꯟꯕꯤꯒꯅꯨ꯫ ꯑꯩ ꯄꯨꯟꯁꯤꯒꯤ ꯑꯣꯏꯅ ꯌꯨꯝ ꯄꯥꯜꯂꯔꯣꯏꯌꯦ꯫ ꯂꯩꯈꯥ ꯇꯥꯔꯕ, ꯏꯖꯠ ꯌꯥꯎꯗ꯭ꯔꯕꯤ ꯑꯩꯒꯤ ꯄꯨꯟꯁꯤꯅꯦ꯫ ꯅꯪꯒꯤ ꯁꯦꯡꯂꯕ ꯄꯨꯟꯁꯤꯗꯨꯗ ꯑꯩꯅ ꯃꯔꯝ ꯑꯣꯏꯔꯒ ꯃꯣꯠꯁꯤꯟꯕꯁꯨ ꯑꯩ ꯄꯥꯝꯗꯦ꯫ ꯑꯩ ꯅꯪꯒꯤꯗꯃꯛ ꯃꯇꯤꯛ ꯆꯥꯗꯤꯌꯦ꯫" "ꯑꯝꯕꯥ, ꯅꯪꯅ ꯑꯩꯒꯤ ꯁꯦꯡꯂꯕ ꯊꯃꯣꯏꯁꯤꯕꯨ ꯍꯧꯖꯤꯛ ꯐꯥꯎꯕ ꯈꯪꯕꯤꯗ꯭ꯔꯤꯕ ꯀꯩꯒꯤꯅꯣ? ꯑꯩ ꯈꯪꯉꯤ, ꯅꯪꯒꯤ ꯋꯥꯍꯪꯗꯨꯅ ꯆꯜꯂꯤꯕ ꯄꯥꯎꯈꯨꯝ ꯄꯨꯝꯅꯃꯛ ꯑꯩ ꯂꯣꯏꯅ ꯈꯪꯉꯤ꯫ ꯄꯥꯎꯈꯨꯝꯗꯨꯁꯨ ꯑꯩꯅ ꯐꯣꯡꯒꯅꯤ꯫ ꯀꯩꯒꯤꯗꯃꯛ? ꯅꯪꯕꯨ ꯅꯨꯡꯁꯤꯕꯒꯤꯗꯃꯛ꯫ ꯑꯝꯕꯥ, ꯀꯔꯤꯒꯤ ꯆꯤꯡꯅꯔꯤ? ꯀꯔꯤꯒꯤ ꯄꯥꯈꯠꯂꯤ? ꯑꯩ ꯅꯪꯒꯤ ꯋꯥꯔꯤ ꯄꯨꯝꯅꯃꯛ ꯈꯪꯂꯕꯅꯤ꯫ ꯑꯩꯗꯤ ꯅꯪꯒꯤ ꯋꯥꯔꯤ ꯇꯥꯔꯒ ꯅꯪꯕꯨ ꯅꯨꯡꯁꯤꯕ ꯍꯦꯟꯅ ꯍꯦꯟꯅ ꯐꯥꯎꯔꯛꯂꯤ꯫ ꯁꯃꯥꯖꯁꯤꯒꯤ ꯃꯤꯄꯨꯝ ꯈꯨꯗꯤꯡꯅ ꯅꯪꯕꯨ ꯂꯥꯟꯅ ꯎꯔꯕꯁꯨ, ꯅꯪꯕꯨ ꯏꯟꯊꯣꯛꯂꯕꯁꯨ, ꯂꯩꯁꯦꯝꯕꯒꯤ ꯊꯃꯣꯏꯗꯗꯤ ꯅꯪꯕꯨ ꯀꯩꯗꯧꯅꯨꯡꯗꯁꯨ ꯏꯟꯊꯣꯛꯂꯣꯏꯌꯦ꯫ ꯑꯩꯒꯤ ꯊꯃꯣꯏꯗꯗꯤ ꯉꯁꯤꯁꯨ ꯅꯪꯒꯤ ꯍꯛꯆꯥꯡꯗꯣ ꯇꯨꯜꯁꯤ ꯃꯅꯥꯒꯨꯝ ꯇꯁꯦꯡ ꯇꯁꯦꯡꯂꯤꯌꯦ꯫ ꯈꯨꯗꯤꯡꯃꯛ ꯑꯩꯅ ꯃꯥꯌꯣꯛꯅꯒꯅꯤꯌꯦ꯫ ꯅꯪꯕꯨ ꯑꯩꯒꯤꯅꯤ ꯍꯥꯏꯅ ꯃꯤꯄꯨꯝ ꯈꯨꯗꯤꯡꯗꯁꯨ ꯈꯪꯍꯟꯒꯅꯤ꯫ ꯑꯩꯒꯤ ꯏꯐꯝꯗ ꯅꯪꯒꯤ ꯍꯛꯆꯥꯡꯗꯨꯗꯤ ꯀꯩꯁꯨ ꯊꯣꯏꯗꯣꯛꯇꯦ꯫ ꯁꯦꯡꯂꯕ ꯊꯃꯣꯏꯗꯨꯅꯤ ꯑꯩꯅ ꯅꯪꯕꯨ ꯀꯜꯂꯛꯆꯕ꯫" ꯑꯝꯕꯥ ꯃꯈꯣꯜ ꯊꯣꯛꯅ ꯀꯞꯂꯛꯂꯤ꯫ "ꯀꯩꯒꯤꯅꯣ ꯅꯪꯅ ꯑꯩꯕꯨ ꯑꯁꯨꯛ ꯌꯥꯝꯅ ꯅꯨꯡꯁꯤꯕꯤꯔꯝꯂꯤꯕ? ꯑꯩ ꯉꯁꯤꯇꯃꯛ ꯈꯪꯉꯤ꯫ ꯂꯩꯁꯦꯝꯕ, ꯅꯪꯅ ꯑꯩꯕꯨ ꯑꯁꯨꯛ ꯅꯨꯡꯁꯤꯕꯤꯔꯝꯒꯅꯤ ꯍꯥꯏꯕꯁꯦ꯫ ꯑꯗꯨꯕꯨ ꯑꯩ ꯅꯪꯒꯤ ꯋꯥꯍꯪꯒꯤ ꯄꯥꯎꯈꯨꯝ ꯄꯤꯕꯁꯨ ꯉꯝꯂꯣꯏꯌꯦ꯫ ꯑꯩ ꯅꯪꯒꯤꯗꯃꯛ ꯃꯇꯤꯛ ꯆꯥꯗꯦ꯫ ꯑꯩ ꯃꯇꯤꯛ ꯆꯥꯗꯦꯌꯦ꯫ ꯑꯩꯗꯤ ꯂꯩꯍꯤ ꯆꯦꯟꯗ꯭ꯔꯕꯤ ꯂꯩꯔꯥꯛꯅꯦ꯫ ꯅꯪꯒꯤ ꯅꯥꯆꯣꯝ ꯑꯣꯏꯕꯗ ꯃꯇꯤꯛ ꯆꯥꯔꯣꯏꯌꯦ꯫ ꯃꯇꯤꯛ ꯆꯥꯗꯦ, ꯃꯇꯤꯛ ꯆꯥꯗꯦ꯫ ꯀꯔꯤꯅꯣ ꯅꯪꯅ ꯍꯟꯖꯤꯟ ꯍꯟꯖꯤꯟ ꯍꯥꯏꯔꯤꯁꯤꯕꯣ? ꯑꯩꯒꯤ ꯊꯃꯣꯏꯒꯤ ꯀꯥꯆꯤꯟꯗ ꯂꯣꯠꯇꯨꯅ ꯊꯝꯂꯤꯕꯁꯦ ꯅꯪꯒꯤ ꯁꯛꯇꯝ ꯈꯛꯇꯅꯤ꯫ ꯂꯩꯔꯥꯡ, ꯅꯪꯕꯨ ꯀꯩꯒꯤꯗꯃꯛ ꯑꯩꯒꯤ ꯅꯥꯆꯣꯝ ꯑꯣꯏꯕꯗꯤ ꯃꯇꯤꯛ ꯆꯥꯔꯣꯏ? ꯑꯩꯒꯤ ꯊꯃꯣꯏꯁꯤꯅ ꯌꯥꯔꯤ꯫ ꯑꯩꯒꯤ ꯍꯥꯡꯂꯕ ꯊꯃꯣꯏꯁꯦ ꯅꯪꯅ ꯃꯦꯟꯁꯤꯟꯕꯤꯌꯨ꯫ ꯅꯪꯕꯨ ꯑꯩꯒꯤ ꯅꯥꯆꯣꯝ ꯑꯣꯏꯅ ꯁꯣꯏꯗꯅ ꯆꯤꯟꯒꯅꯤ꯫ ꯂꯩꯁꯦꯝꯕꯒꯤ ꯊꯃꯣꯏꯅ ꯀꯩꯗꯧꯅꯨꯡꯗꯁꯨ ꯅꯪꯕꯨ ꯏꯟꯊꯣꯛꯂꯣꯏꯌꯦ꯫ ꯑꯝꯕꯥ, ꯑꯩꯅ ꯃꯇꯤꯛ ꯆꯥꯔꯕ ꯀꯥꯟꯗ ꯑꯩꯒꯤ ꯋꯥꯍꯪꯒꯤ ꯄꯥꯎꯈꯨꯝ ꯁꯣꯏꯗꯅ ꯄꯤꯅꯤ ꯍꯥꯏꯈꯤꯗꯥꯏ? ꯁꯦ, ꯄꯤꯔꯣ꯫ ꯑꯩ ꯅꯪꯒꯤ ꯄꯥꯎꯈꯨꯝ ꯇꯥꯅꯤꯡꯕꯅ ꯂꯥꯡꯇꯛꯅꯔꯦ꯫ ꯑꯁꯨꯝꯅ ꯑꯩꯕꯨ ꯀꯌꯥꯝ ꯀꯨꯏꯅ ꯋꯥꯍꯟꯗꯨꯅ ꯊꯝꯒꯗꯧꯔꯤꯕꯅꯣ? ꯂꯩꯁꯦꯝꯕ ꯃꯄꯤ ꯁꯤꯟꯊꯔꯛꯂꯤ꯫ ꯑꯝꯕꯥꯁꯨ ꯀꯞꯂꯒ, "ꯂꯩꯁꯦꯝꯕ, ꯑꯩ ꯉꯁꯤꯗꯤ ꯅꯪꯒꯤ ꯄꯥꯎꯈꯨꯝ ꯄꯤꯅꯕꯒꯤ ꯊꯧꯅꯥ ꯂꯩꯇ꯭ꯔꯦ꯫ ꯄꯤꯕꯁꯨ ꯉꯝꯂꯣꯏꯌꯦ꯫ ꯑꯩ ꯅꯪꯒꯤꯗꯃꯛ ꯃꯇꯤꯛ ꯆꯥꯗ꯭ꯔꯦ꯫ ꯅꯪ ꯃꯐꯝꯁꯦ ꯊꯥꯗꯣꯛꯇꯨꯅ ꯆꯠꯈ꯭ꯔꯣ꯫ ꯑꯩꯕꯨ ꯍꯟꯖꯤꯟ ꯍꯟꯖꯤꯟ ꯑꯋꯥꯕ ꯄꯤꯒꯅꯨ꯫ ꯑꯩ ꯅꯪꯒꯤꯗꯃꯛ ꯃꯇꯤꯛ ꯆꯥꯗꯦ꯫ ꯅꯪ ꯀꯅꯥꯒꯨꯝꯕꯤ ꯑꯃꯒ ꯄꯨꯟꯁꯤ ꯂꯩꯄꯨꯟ ꯁꯦꯝꯈ꯭ꯔꯣ꯫ ꯃꯗꯨꯅ ꯑꯩꯒꯤ ꯑꯄꯦꯟꯕ ꯑꯣꯏꯖꯔꯒꯦ꯫" ꯅꯪꯒꯤ ꯊꯃꯣꯏꯗꯨꯅ ꯑꯗꯨ ꯌꯧꯅ ꯈꯜꯂꯕꯀꯣ? ꯐꯔꯦ, ꯍꯧꯖꯤꯛꯇꯤ ꯑꯩꯅ ꯃꯈꯥ ꯇꯥꯅ ꯍꯤꯡꯗꯨꯅ ꯂꯩꯔꯨꯕꯒꯤ ꯀꯥꯟꯅꯗꯦ꯫ ꯅꯪꯒꯤ ꯑꯁꯥꯗ, ꯅꯪꯒꯤ ꯑꯅꯤꯡꯕ ꯄꯨꯝꯕ ꯊꯨꯡꯍꯟꯅꯕ ꯍꯣꯠꯅꯔꯛꯄꯁꯦ ꯅꯪ ꯌꯥꯎꯗ꯭ꯔꯕꯗ ꯄꯨꯝꯅꯃꯛ ꯑꯔꯦꯝꯕꯅꯤ꯫ ꯍꯥꯡꯂꯕ ꯊꯃꯣꯏꯒꯤ ꯀꯥꯈꯜꯁꯤꯃ ꯑꯇꯣꯞꯄ ꯂꯝꯂꯥꯟꯕꯤ ꯀꯅꯥ ꯑꯃꯠꯇꯅ ꯃꯦꯟꯁꯤꯟꯕꯁꯨ ꯈꯛ ꯉꯝꯃꯣꯏ꯫ ꯑꯩꯒꯤ ꯅꯨꯡꯁꯤꯕꯗꯤ ꯅꯪ ꯈꯛꯇꯅꯤ꯫ ꯑꯩ ꯏꯊꯟꯗ ꯅꯪꯒꯤ ꯃꯥꯡꯗ ꯁꯤꯒꯅꯤ꯫ ꯂꯩꯁꯦꯝꯕ ꯃꯥꯒꯤ ꯅꯣꯡꯃꯩꯗꯨ ꯃꯀꯣꯛꯇ ꯅꯝꯂꯒ ꯂꯣꯛꯇꯨ ꯆꯤꯡꯒꯦ ꯇꯧꯔꯤ꯫ ꯑꯝꯕꯥ ꯄꯥꯈꯠꯅ ꯂꯩꯁꯦꯝꯕꯒꯤ ꯃꯈꯣꯡ ꯀꯣꯜꯂꯒ ꯀꯞꯂꯤ꯫ "ꯂꯩꯁꯦꯝꯕ, ꯅꯪ ꯑꯗꯨꯃꯥꯏꯅ ꯇꯧꯒꯅꯨ꯫ ꯅꯪ ꯑꯗꯨꯃꯥꯏꯅ ꯇꯧꯒꯅꯨ꯫ ꯑꯩ ꯂꯥꯜꯂꯦ, ꯂꯩꯁꯦꯝꯕ꯫ ꯑꯩ ꯂꯥꯜꯂꯦ꯫ ꯑꯩ ꯌꯥꯝ ꯋꯥꯏꯑꯦ, ꯂꯩꯁꯦꯝꯕ꯫ ꯅꯪꯅ ꯑꯩꯕꯨ ꯑꯁꯤ ꯌꯧꯅ ꯅꯨꯡꯁꯤꯕꯤꯔꯝꯒꯅꯤ ꯑꯩ ꯅꯣꯡꯃꯇꯁꯨ ꯈꯜꯂꯨꯗꯤꯌꯦ꯫ ꯑꯗꯨꯒ ꯉꯁꯤꯅ ꯑꯩꯁꯦ ꯂꯩꯈꯥ ꯇꯥꯔꯦ ꯈꯪꯅ ꯈꯪꯅ ꯑꯩꯒꯤꯗꯃꯛ ꯂꯦꯞꯄꯤꯔꯤꯕ ꯅꯪꯁꯤꯕꯨ ꯑꯩꯒꯤ ꯀꯅꯥꯅꯣ?" ꯑꯝꯕꯥ ꯀꯞꯂꯒ ꯃꯈꯥꯗ ꯐꯝꯊꯈ꯭ꯔꯦ꯫ ꯂꯩꯁꯦꯝꯕ ꯑꯝꯕꯥꯕꯨ ꯍꯧꯒꯠꯂꯤ꯫ "ꯑꯝꯕꯥ, ꯁꯦ, ꯍꯧꯒꯠꯂꯣ, ꯀꯞꯀꯅꯨ꯫ ꯑꯩꯅ ꯅꯪꯕꯨ ꯅꯨꯡꯁꯤꯕꯗꯤ ꯄꯨꯟꯁꯤꯒꯤ ꯑꯣꯏꯅ ꯑꯩꯒꯤ ꯑꯣꯏꯔꯒꯦ ꯈꯟꯗꯨꯅ ꯅꯨꯡꯁꯤꯈꯤꯕꯅꯦ꯫ ꯅꯪꯅ ꯀꯞꯄꯒ ꯑꯩ ꯌꯦꯡꯕ ꯉꯝꯗꯤꯌꯦ꯫ ꯅꯪꯅ ꯑꯋꯥꯕ ꯇꯥꯔꯕ ꯃꯇꯝꯗ ꯃꯥꯏ ꯂꯩꯗꯨꯅ ꯆꯦꯟꯒꯦ ꯈꯟꯗꯨꯅ ꯅꯪꯕꯨ ꯅꯨꯡꯁꯤꯈꯤꯕ ꯅꯠꯇꯤꯌꯦ꯫" ꯁꯤꯟꯊꯔꯛꯂꯤꯕ ꯃꯤꯠꯀꯤ ꯄꯤꯗꯨꯁꯨ ꯇꯩꯊꯣꯛꯄꯤꯔꯤ꯫ ꯁꯦ, ꯀꯞꯄꯗꯤ ꯂꯣꯏ ꯊꯤꯖꯤꯜꯂꯦꯕ꯫ ꯑꯗꯨꯅ ꯀꯞꯀꯅꯨ꯫ ꯑꯩꯅ ꯅꯪꯒꯤꯗꯃꯛ ꯂꯦꯞꯂꯤꯉꯩ ꯀꯩꯒꯤꯅꯣ ꯅꯪꯅ ꯄꯨꯛꯅꯤꯡ ꯁꯣꯟꯊꯔꯤꯕ? ꯑꯩ ꯂꯩꯔꯤꯁꯤꯗꯤ꯫ ꯅꯪꯒꯤꯗꯃꯛꯅꯦ ꯑꯩꯅ ꯍꯤꯡꯉꯤꯁꯦ꯫ ꯀꯞꯀꯅꯨ꯫" "ꯂꯩꯁꯦꯝꯕ, ꯅꯪꯁꯤꯕꯨ ꯑꯩꯒꯤ ꯀꯅꯥꯅꯣ?" "ꯑꯁ, ꯑꯗꯨꯃꯥꯏ ꯌꯥꯝ ꯍꯪꯉꯛꯀꯅꯣꯕ꯫ ꯊꯃꯣꯏꯁꯦ ꯃꯊꯨꯝ ꯃꯔꯥꯡ ꯍꯧꯋꯦ꯫ ꯑꯗꯨꯕꯨꯔꯣ, ꯑꯩꯁꯦ ꯅꯪꯒꯤ ꯀꯩꯅꯣ ꯑꯣꯏꯗꯣꯏꯅꯤ꯫ ꯌꯥꯔꯦꯀꯣ? ꯑꯗꯣ ꯂꯥꯛꯑꯣ, ꯆꯠꯂꯁꯦꯕ꯫ ꯅꯪ ꯑꯩꯒꯤ ꯇꯣꯉꯥꯟꯕ ꯁꯪꯁꯥꯔ ꯑꯃꯗ ꯆꯠꯂꯁꯦ꯫ ꯄꯨꯟꯁꯤꯒꯤ ꯑꯋꯥ ꯅꯨꯡꯉꯥꯏ ꯈꯨꯗꯤꯡꯗ ꯅꯪꯒ ꯃꯥꯌꯣꯛꯅꯅ ꯍꯤꯡꯃꯤꯟꯅꯕꯗꯣ ꯑꯩ ꯄꯥꯝꯃꯦ, ꯑꯝꯕ꯫ ꯂꯥꯛꯑꯣ, ꯆꯠꯂꯁꯦ꯫" ꯑꯝꯕ ꯉꯛꯅ ꯍꯥꯏꯔꯛꯂꯤ, "ꯍꯥ? ꯀꯥꯏꯗꯅꯣ?" "ꯏꯃꯥꯒꯤ ꯃꯃꯧ ꯑꯣꯏꯅ ꯑꯩꯈꯣꯏꯗ, ꯑꯗꯨꯒ ꯑꯩꯒꯤꯅ ꯂꯣꯏꯅꯕꯤ ꯑꯣꯏꯅ꯫ ꯅꯪꯕꯨ ꯑꯩꯒꯤ ꯏꯅꯥꯛꯇꯒꯤ ꯂꯥꯞꯅ ꯀꯩꯁꯨ ꯊꯝꯃꯔꯣꯏ꯫ ꯂꯥꯞꯅ ꯊꯝꯕꯁꯦ ꯑꯩ ꯂꯩꯐꯝ ꯈꯪꯗꯦꯕ꯫ ꯅꯪꯕꯨ ꯑꯃꯨꯛꯇꯪ ꯍꯔꯥꯎ ꯃꯤꯅꯣꯛ ꯇꯝꯍꯟꯒꯦ ꯍꯥꯏꯕꯁꯦ ꯑꯩꯒꯤ ꯂꯦꯡꯗ꯭ꯔꯕ ꯋꯥꯁꯛꯅꯤ꯫ ꯌꯨꯝꯗꯁꯨ ꯏꯃꯥꯒ ꯕꯕꯥꯒꯅ ꯏꯃꯧ ꯄꯨꯔꯛꯑꯣꯅ ꯈꯥꯡ ꯂꯥꯛ ꯉꯝꯗ꯭ꯔꯕꯅꯤ꯫ ꯂꯥꯛꯑꯣ, ꯆꯠꯂꯁꯦ꯫" "ꯂꯩꯁꯦꯝꯕ, ꯉꯁꯤꯗꯤ ꯐꯔꯛ ꯇꯥꯅꯤꯌꯦ ꯑꯩ꯫" "ꯑꯣ, ꯅꯪ ꯍꯧꯖꯤꯛ ꯐꯥꯎꯕ ꯑꯩꯕꯨ ꯏꯀꯥꯏꯕ ꯄꯤꯕ ꯂꯦꯞꯇ꯭ꯔꯦ꯫ ꯐꯔꯦ, ꯐꯔꯦ, ꯅꯁꯥꯅ ꯌꯥꯗꯅꯗꯤ ꯆꯦꯟꯒꯗꯕ DSP ꯅꯠꯇꯦ꯫ ꯌꯥꯔꯦ, ꯅꯪ ꯍꯟꯈ꯭ꯔꯣ꯫" ꯂꯩꯁꯦꯝꯕ ꯄꯩꯊꯣꯛꯂꯒ ꯂꯩꯔꯤ꯫ ꯑꯝꯕ ꯋꯥꯈꯜꯗ ꯈꯜꯂꯤ, "ꯀꯩꯅꯣ ꯑꯩꯅ ꯍꯧꯖꯤꯛ ꯇꯧꯒꯗꯕ?" "ꯂꯩꯁꯦꯝꯕ, ꯑꯩꯕꯨ ꯅꯪꯅ ꯄꯨꯅꯤꯡꯕ ꯃꯐꯝꯗ ꯄꯨꯗꯨꯅ ꯆꯠꯂꯔꯣ꯫ ꯑꯩ ꯀꯩꯁꯨ ꯍꯥꯏꯔꯔꯣꯏꯌꯦ꯫ ꯃꯤꯌꯥꯝꯁꯤꯅ ꯑꯩꯕꯨ ꯇꯧ ꯉꯝꯕꯤꯅꯤ ꯍꯥꯏꯈꯤꯗ꯭ꯔꯥ ꯈꯟꯅ ꯑꯩ ꯀꯤꯖꯕ ꯄꯣꯛꯑꯦ꯫ ꯂꯩꯁꯦꯝꯕ, ꯑꯩ ꯄꯥꯈꯠꯇꯕ ꯉꯝꯗꯦꯌꯦ꯫" ꯂꯩꯁꯦꯝꯕ ꯃꯃꯥꯏ ꯐꯠ ꯑꯣꯟꯊꯣꯔꯛꯂꯤ꯫ "ꯅꯪꯒ ꯂꯩꯃꯤꯟꯅꯗꯣꯏꯁꯦ ꯑꯩꯒꯔ ꯃꯤꯌꯥꯝꯒꯔꯣ? ꯈꯨꯝꯃꯨꯅꯦ꯫ ꯑꯩꯒ ꯂꯩꯗꯣꯏꯔꯥ ꯃꯌꯥꯝꯒ ꯂꯩꯗꯣꯏꯔꯣ? ꯅꯪ ꯀꯅꯥꯅ ꯀꯤꯌꯨ ꯍꯥꯏꯒꯦ? ꯄꯥꯈꯠꯂꯣ ꯍꯥꯏꯒꯦ? ꯂꯧꯒꯗꯣꯏꯁꯤꯁꯨ ꯑꯩꯅꯀꯣ, ꯑꯗꯨꯒ ꯂꯩꯃꯤꯟꯅꯗꯧꯁꯨ ꯑꯩꯒ꯫ ꯚꯥꯞ ꯇꯥꯔꯕ ꯀꯞꯆꯦꯠꯄꯤ? ꯌꯥꯒꯗꯕ ꯑꯩꯅ ꯌꯥꯔꯦ, ꯂꯦꯞꯀꯗꯕ ꯑꯩꯅ ꯂꯦꯞꯄꯤ꯫ ꯌꯥꯔꯦ ꯂꯥꯛꯑꯣ, ꯁꯨꯝ ꯄꯦꯔꯒ ꯂꯩꯔꯅꯨ꯫ ꯅꯁꯛꯇꯣ ꯅꯨꯡꯁꯤꯕ ꯍꯦꯜꯂꯛꯑꯦꯕ꯫" ꯄ꯭ꯔꯤꯌꯥꯅ, "ꯑꯥꯏ, ꯑꯅꯤꯁꯦ ꯑꯁꯦꯡꯕ ꯌꯥꯅꯔ ꯃꯥꯜꯂꯦ꯫" ꯂꯩꯁꯦꯝꯕ ꯄ꯭ꯔꯤꯌꯥꯒꯤ ꯃꯅꯥꯛꯇ ꯆꯪꯁꯤꯜꯂꯛꯂꯤ꯫ "ꯊꯦꯡꯁ ꯄ꯭ꯔꯤꯌꯥ, ꯊꯋꯥꯏꯒꯤ ꯃꯕꯦꯝꯃ ꯑꯃ ꯑꯩꯒꯤ ꯏꯐꯝꯗ ꯁꯤꯟꯅꯕꯤꯕꯒꯤ꯫ ꯃꯌꯨꯝ ꯑꯁꯦꯡꯕꯗ ꯄꯨꯈ꯭ꯔꯒꯦ꯫ ꯇꯦꯝꯄꯣꯔꯔꯤ ꯍꯣꯝꯗ ꯂꯩꯔꯒ ꯀꯩ ꯀꯥꯟꯅꯅꯦ? ꯑꯗꯨ ꯁꯔꯨꯛ ꯄꯔꯃꯦꯅꯦꯟ ꯍꯣꯝꯗ ꯑꯣꯏꯅ ꯄꯨꯔꯒꯦꯀꯣ꯫ ꯌꯨꯝꯗꯕꯨꯗꯤ ꯅꯪꯅ ꯊꯣꯛꯄ ꯈꯨꯝꯃꯣ꯫" ꯑꯝꯕꯥꯗꯤ ꯂꯨꯛꯊꯔꯒ ꯂꯩꯔꯤ꯫ ꯄ꯭ꯔꯤꯌꯥꯅ, "ꯍꯣ, ꯐꯔꯦ ꯐꯔꯦ, ꯅꯁꯥ ꯅꯁꯥꯅꯕꯨ ꯌꯥꯅꯔꯗꯤ ꯆꯠꯂꯣ, ꯑꯩ ꯐꯅꯕ ꯁꯤꯜꯂꯒꯦ꯫" "ꯑꯝꯕꯥ, ꯌꯥꯗꯦꯀꯣ, ꯃꯤ ꯃꯆꯥꯗꯤ DSPꯒꯤ ꯂꯣꯏꯅꯕꯤ ꯀꯥꯏꯗꯣ ꯑꯣꯏꯗꯣꯔꯦꯅꯦ꯫" ꯑꯝꯕꯥ ꯏꯀꯥꯏꯅ ꯍꯥꯏꯔꯛꯂꯤ, "ꯌꯥꯝ ꯍꯧꯅꯨ ꯄ꯭ꯔꯤꯌꯥ꯫" ꯂꯩꯁꯦꯝꯕ ꯐꯣꯟꯗꯨ ꯂꯧꯊꯣꯛꯂꯒ ꯀꯣꯜ ꯇꯧꯔꯤ꯫ ꯁꯦꯀ꯭ꯌꯨꯔꯤꯇꯤꯅ, "ꯁꯥꯔ, ꯀꯩ ꯇꯥꯛꯄꯤꯒꯗꯕ?" "ꯍꯣꯇꯦꯜ ꯑꯃ ꯕꯨꯛ ꯇꯧꯔꯝꯃꯣ ꯉꯁꯤꯒꯤ ꯑꯣꯏꯅ꯫ ꯅꯣꯏ ꯁꯥꯔꯁꯦ ꯄꯥꯈꯪꯐꯝ ꯍꯥꯏꯗꯣꯛꯄ ꯇꯥꯔꯦ꯫" "ꯁꯥꯔ, ꯀꯔꯝꯕ ꯍꯣꯇꯦꯜꯅꯣ?" "ꯅꯣꯏꯅ ꯊꯣꯛꯄ ꯇꯧꯔꯣ꯫ ꯅꯣꯏ ꯍꯥꯟꯅ ꯍꯜꯂꯝꯃꯣ꯫ ꯑꯩ ꯅꯣꯏ ꯃꯦꯗꯥꯝꯒ ꯂꯥꯛꯑꯒꯦ꯫" ꯑꯝꯕꯥꯗ ꯑꯃꯨꯛ ꯑꯣꯟꯁꯤꯜꯂꯒ ꯍꯥꯏꯔꯛꯂꯤ, "ꯃꯥꯏ ꯂꯚꯂꯤ ꯁ꯭ꯋꯤꯠꯍꯥꯔꯠ, ꯆꯠꯂꯁꯤꯔꯣ?" ꯃꯈꯨꯠ ꯑꯗꯨ ꯁꯠ ꯇꯤꯡꯊꯣꯛꯂꯤ, ꯀꯣꯜꯂꯛꯑꯣ ꯍꯥꯏꯕꯒꯤ ꯏꯪꯒꯤꯠꯅꯤ꯫ ꯁꯣꯝꯗꯅ ꯅꯨꯃꯤꯗꯥꯡꯒꯤ ꯄꯨꯡ 7 ꯇꯥꯁꯤꯜꯂꯛꯂꯦ꯫ ꯑꯝꯕꯥꯒꯤ ꯏꯃꯨꯡ ꯃꯅꯨꯡ ꯂꯣꯏꯅ ꯄꯥꯈꯠꯅꯔꯤ꯫ ꯄ꯭ꯔꯤꯌꯥꯁꯨ ꯍꯌꯦꯡ ꯑꯣꯏꯅ ꯈꯪꯖꯔꯁꯅꯤ ꯍꯥꯏꯗꯨꯅ ꯍꯥꯏꯗꯣꯛꯂꯝꯗꯦ꯫ ꯄꯥꯔꯂꯤꯟꯅ, "ꯕꯕꯥ, ꯄ꯭ꯔꯤꯌꯥꯁꯨ ꯈꯪꯗꯦ ꯍꯥꯏꯔꯛꯏ꯫ ꯀꯥꯏꯗꯅꯣ ꯃꯥꯅ ꯍꯧꯖꯤꯛ ꯂꯩꯔꯝꯗꯣꯏꯁꯤꯕꯣ? ꯊꯤꯕ ꯌꯥꯕ ꯊꯤꯔꯦ, ꯈꯪꯗꯦ ꯉꯥꯛꯇ ꯍꯥꯏꯅꯔꯛꯏ꯫ ꯑꯩ ꯇꯧꯐꯝ ꯈꯪꯗ꯭ꯔꯦꯗ꯫" ꯙꯅꯟꯖꯣꯏꯅ, "ꯀꯗꯥꯏꯗꯅꯣ ꯃꯥꯅ ꯍꯧꯖꯤꯛ ꯂꯩꯔꯝꯗꯣꯏꯁꯤꯕꯣ? ꯉꯥꯏꯈꯣ, ꯉꯥꯏꯈꯣ, ꯇꯞꯊꯈꯣꯅꯦ꯫ ꯇꯞꯅ ꯈꯪꯅꯔꯕꯁꯨ ꯐꯣꯟꯗꯣ ꯑꯣꯐ ꯊꯝꯖꯤꯜꯂꯦ꯫" ꯗꯦꯕꯂꯥ ꯀꯞꯂꯛꯂꯤ꯫ "ꯏꯃꯥꯒꯤ ꯊꯣꯏꯕꯤ, ꯀꯗꯥꯏꯗꯅꯣ ꯏꯆꯥꯅ ꯂꯩꯔꯤꯕ? ꯃꯃꯥꯗꯤ ꯂꯩꯇꯥꯐꯝ ꯈꯪꯗ꯭ꯔꯦꯗ꯫ ꯏꯆꯥꯒꯤ ꯃꯁꯛ ꯎꯗꯕꯁꯦ ꯏꯃꯥ ꯋꯥꯏꯅꯦꯍꯦ꯫" ꯙꯅꯟꯖꯣꯏꯅ, "ꯃꯃꯥ, ꯑꯃꯨꯛꯇ ꯉꯥꯏꯈꯣꯅꯦ꯫ ꯀꯅꯥꯅ ꯈꯪꯕꯅꯣ, ꯆꯦꯟ ꯆꯣꯡꯕ ꯇꯧꯔꯝꯕꯁꯨ꯫ ꯑꯗꯨꯅ ꯍꯌꯦꯡ ꯅꯣꯡꯉꯥꯜꯂꯒꯅꯦ ꯈꯪꯕ ꯍꯥꯏꯗꯨꯅꯤ꯫" ꯄꯥꯔꯂꯤꯟꯅ, "ꯑꯩꯁꯨ ꯑꯗꯨꯃꯥꯏꯅꯗꯤ ꯆꯤꯡꯅꯩ ꯕꯕꯥ꯫ ꯍꯥꯏꯐꯦꯠ ꯅꯣꯡꯉꯥꯟꯕ ꯉꯥꯏꯔꯁꯦ꯫" ꯅꯥꯀꯟ ꯑꯃꯔꯣꯝꯗꯁꯨ ꯇꯣꯝꯕꯅ, "ꯃꯃꯥ, ꯁꯅꯥꯗꯤ ꯍꯜꯂꯛꯈ꯭ꯔꯕ꯭ꯔꯥ? ꯉꯁꯤꯒꯤ ꯃꯈꯣꯟ ꯃꯋꯥ ꯇꯥꯗꯦꯗ꯫" ꯔꯣꯃꯤꯇꯥꯅ, "ꯃꯣꯏ ꯄꯥꯕꯨꯡ, ꯁꯅꯥꯗꯣ ꯉꯁꯤ ꯍꯜꯂꯛꯑꯔꯣꯏ, ꯄꯥꯔꯇꯤ ꯑꯆꯧꯕ ꯑꯃ ꯂꯩ ꯍꯥꯏꯌꯦ꯫ ꯃꯥꯒꯤ ꯀ꯭ꯋꯥꯔꯇꯔꯗ ꯂꯩꯔꯅꯤ ꯍꯥꯏꯌꯣꯅ ꯑꯉꯥꯡꯁꯤꯡꯅ ꯇꯝꯃꯤ꯫" "ꯐꯔꯦ ꯐꯔꯦ, ꯑꯗꯨ ꯑꯣꯏꯔꯗꯤ꯫" ꯁꯣꯝꯗꯅ ꯂꯩꯁꯦꯝꯕ ꯑꯃꯗꯤ ꯑꯝꯕꯥ ꯍꯣꯇꯦꯜꯗ ꯊꯨꯡꯂꯔꯦ꯫ ꯂꯩꯁꯦꯝꯕꯅ, "ꯑꯝꯕ, ꯅꯪꯒꯤ ꯐꯣꯟꯗꯣ ꯁ꯭ꯋꯤꯆ ꯑꯣꯐ ꯇꯧꯁꯤꯜꯂꯣ꯫ ꯉꯁꯤꯗꯤ ꯑꯣꯟ ꯇꯧꯔꯨꯅꯨꯀꯣ꯫ ꯑꯩꯒꯤꯁꯨ ꯇꯧꯔꯒꯦ꯫ ꯉꯁꯤꯒꯤ ꯑꯣꯏꯅꯗꯤ ꯀꯩꯝꯇ ꯄꯥꯎ ꯍꯥꯏꯔꯔꯣꯏꯁꯦ꯫ ꯍꯌꯦꯡ ꯃꯃꯥꯍꯣꯏꯗ ꯁꯔꯄ꯭ꯔꯥꯏꯖ ꯄꯤꯔꯒꯦ꯫ ꯑꯩ ꯉꯁꯤ ꯄꯥꯔꯇꯤ ꯑꯃ ꯂꯩ, ꯍꯜꯂꯛꯑꯔꯣꯏꯅ ꯈꯨꯝꯃꯨ ꯍꯥꯏꯈ꯭ꯔꯕꯅꯦ꯫" ꯑꯝꯕ ꯇꯞꯅ ꯃꯃꯥꯏꯗꯣ ꯂꯨꯛꯊꯔꯒ ꯈꯨꯝꯂꯛꯂꯤ, "ꯂꯩꯁꯦꯝꯕ, ꯑꯩꯒꯤꯗꯤ ꯅꯪꯅ ꯁꯤꯅ ꯐꯩ ꯍꯥꯏꯕꯗꯣ ꯑꯗꯨꯝ ꯌꯥꯔꯦ꯫" "ꯅꯪꯕꯨ ꯑꯩꯉꯣꯟꯗ ꯁꯥꯎꯅꯤꯡꯕ꯭ꯔꯅꯦ? ꯅꯨꯡꯉꯥꯏꯇ꯭ꯔꯗꯤ ꯍꯧꯖꯤꯛ ꯅꯌꯨꯝꯗ ꯊꯤꯟꯕꯤꯌꯨꯔꯥ?" ꯂꯩꯁꯦꯝꯕ ꯂꯛꯅꯩ꯫ ꯑꯝꯕ ꯄꯦꯔꯤ ꯄꯦꯔꯤ ꯇꯧꯔꯒ, "ꯀꯩꯅꯣ? ꯄꯨꯡ 8 ꯇꯥꯗꯣꯔꯀꯥꯟꯁꯤꯗ ꯑꯩ ꯀꯃꯥꯏꯅ ꯌꯨꯝꯗ ꯆꯪꯗꯣꯏꯅꯣ? ꯅꯪ ꯑꯗꯨꯃꯥꯏꯅ ꯇꯧꯗꯣꯏꯗꯤ ꯑꯩꯕꯨ ꯀꯩꯒꯤ ꯃꯐꯝꯁꯤꯗ ꯄꯨꯔꯛꯂꯤꯕꯅꯣ?" "ꯑꯁ, ꯑꯃꯨꯛ ꯀꯞꯄꯦ ꯇꯧꯔꯤꯁꯦ꯫ ꯐꯥꯒꯤꯒ ꯑꯝꯇ ꯇꯧꯕ ꯌꯥꯕ ꯅꯠꯇꯦ꯫ ꯁꯦ, ꯀꯞꯀꯅꯨ꯫ ꯅꯪ ꯍꯧꯖꯤꯛ ꯐꯥꯎꯕ ꯑꯩꯒꯤ ꯃꯤꯡ ꯑꯗꯨꯝ ꯀꯧꯔꯒ ꯂꯩꯈꯤꯗꯣꯏꯔꯣ? ꯃꯤꯅ ꯅꯣꯛꯅꯔꯣꯏꯗ꯭ꯔꯣ? DSPꯒꯤ ꯅꯨꯄꯤꯅ DSPꯗ ꯂꯩꯁꯦꯝꯕ ꯀꯧꯋꯦ ꯍꯥꯏꯔꯗꯤ? ꯍꯔꯤ ꯍꯔꯤ, ꯂꯩꯁꯦꯝꯕ ꯏꯖꯠ ꯂꯣꯏꯔꯦ꯫" ꯋꯥꯍꯩꯗꯨꯗ ꯑꯝꯕ ꯅꯣꯛꯐꯦꯠ ꯇꯧꯖꯔꯤ꯫ "ꯍꯩꯃꯥ, ꯀꯧꯔꯔꯣꯏꯗ꯭ꯔꯥ ꯍꯥꯏꯔꯒ ꯈꯨꯝꯃꯛꯇꯤꯌꯦ꯫ ꯑꯣ, ꯌꯥꯝ ꯀꯧꯅꯤꯡꯗ꯭ꯔ ꯃꯥꯜꯂꯦ꯫ ꯐꯔꯦ ꯐꯔꯦ, ꯀꯧꯔꯅꯨ꯫" ꯁꯥꯎꯁꯤꯟꯅꯩ꯫ ꯑꯝꯕ ꯂꯩꯁꯦꯝꯕꯒꯤ ꯃꯇꯧꯗꯨꯗ ꯍꯦꯟꯅ ꯍꯦꯟꯅ ꯅꯨꯡꯁꯤꯕ ꯐꯥꯎꯔꯛꯂꯤ꯫ ꯀꯞꯂꯤ ꯀꯞꯂꯤ ꯇꯨꯡꯂꯣꯝꯗꯒꯤ ꯂꯩꯁꯦꯝꯕꯗ ꯀꯣꯟꯁꯤꯜꯂꯛꯂꯤ꯫ ꯑꯗꯨꯒ ꯇꯞꯅ ꯀꯧꯔꯛꯂꯤ, "ꯇꯥꯃꯣ꯫" ꯂꯩꯁꯦꯝꯕ ꯃꯃꯥꯏ ꯁꯠ ꯑꯣꯟꯁꯤꯜꯂꯛꯂꯤ꯫ ꯄꯨꯟꯁꯤꯒꯤ ꯊꯥꯗꯣꯛꯂꯔꯣꯏ ꯃꯇꯥꯒꯨꯝ ꯑꯝꯕꯥꯕꯨ ꯆꯦꯠꯅ ꯅꯨꯡꯁꯤꯅ ꯀꯣꯟꯁꯤꯜꯂꯤ꯫ "ꯀꯩ ꯍꯥꯏꯕꯅꯣ ꯍꯧꯖꯤꯛꯀꯤꯗꯨꯕꯣ? ꯇꯥꯍꯧꯗ꯭ꯔꯦ꯫ ꯑꯝꯇꯒ ꯍꯥꯏꯔꯛꯑꯣ꯫ ꯑꯩ ꯇꯥꯍꯧꯗ꯭ꯔꯦꯕ꯫" "ꯇꯥꯃꯣ, ꯀꯩꯒꯤꯅꯣ ꯅꯪꯅ ꯑꯩꯕꯨ ꯑꯁꯨꯛ ꯌꯥꯝꯅ ꯅꯨꯡꯁꯤꯕꯤꯔꯤꯕ? ꯅꯪꯒꯤ ꯅꯇꯧꯁꯤ ꯎꯔꯒ ꯑꯩꯒꯤ ꯊꯃꯣꯏꯅ ꯑꯁꯨꯛꯀꯤ ꯃꯇꯤꯛ ꯄꯦꯟꯖꯩ꯫" ꯂꯩꯁꯦꯝꯕ ꯑꯝꯕꯥꯒꯤ ꯁꯤꯟꯊꯔꯛꯂꯤꯕ ꯃꯤꯠꯀꯤ ꯄꯤꯗꯨꯕꯨ ꯇꯩꯊꯣꯛꯄꯤꯔꯤ꯫ "ꯁꯦ, ꯀꯞꯀꯅꯨ꯫ ꯇꯥꯃꯣꯅ ꯍꯤꯡꯉꯤꯁꯦ ꯅꯪꯒꯤꯗꯃꯛꯅꯤ꯫ ꯅꯪ ꯌꯥꯎꯗ꯭ꯔꯕ ꯑꯩꯒꯤ ꯄꯨꯟꯁꯤꯗꯤ ꯌꯥꯅꯤꯡ ꯆꯣꯡꯂꯔꯣꯏꯗꯕ ꯎꯄꯥꯜꯒ ꯄꯥꯡꯈꯛꯅꯤ꯫" "ꯇꯥꯃꯣ, ꯅꯪꯕꯨ ꯑꯩꯒꯤ ꯑꯣꯏꯅ ꯐꯪꯖꯕꯁꯦ ꯀꯌꯥꯗ ꯂꯥꯏꯕꯛ ꯐꯔꯤꯕꯅꯣ?" ꯑꯁꯨꯝꯅ ꯊꯃꯣꯏ ꯑꯅꯤꯒꯤ ꯅꯨꯡꯁꯤ ꯃꯔꯤ ꯑꯃꯠꯇ ꯑꯣꯏꯈꯤ꯫ ꯅꯣꯡꯉꯥꯜꯂꯦ꯫ ꯂꯩꯁꯦꯝꯕ ꯐꯣꯟꯗꯨ ꯑꯣꯟ ꯇꯧꯔꯒ ꯃꯄꯥꯗ ꯐꯣꯟ ꯇꯧꯔꯛꯂꯤ꯫ "ꯍꯜꯂꯣ, ꯕꯕꯥ, ꯒꯨꯗ ꯃꯣꯔꯅꯤꯡ꯫" ꯇꯣꯝꯕꯅ, "Good morning, my son. ꯀꯩꯗꯧꯔꯦ?" "ꯕꯕꯥ, ꯃꯣꯔꯅꯤꯡꯁꯤꯗ ꯄꯥꯎ ꯅꯨꯡꯉꯥꯏꯕ ꯑꯝꯇ ꯇꯝꯖꯔꯛꯀꯦ꯫ ꯅꯆꯥꯅꯨꯄꯤ ꯆꯦꯜꯂꯦ꯫ ꯄꯥꯎ ꯍꯥꯏꯗꯣꯛꯄ ꯑꯝꯇ ꯆꯠꯄꯤꯔꯨꯁꯣꯕ꯫" ꯑꯝꯕꯥꯒꯤ ꯂꯩꯐꯝ ꯀꯩꯀꯥ ꯂꯣꯏꯅ ꯇꯥꯛꯂꯤ꯫ ꯇꯣꯝꯕ ꯊꯛꯂꯝꯕ ꯆꯥꯗꯨ ꯈꯪꯍꯥ ꯍꯥꯏ꯫ "ꯍꯥ, ꯁꯅꯥ, ꯑꯁꯦꯡꯕꯩꯔꯅꯦ? ꯏꯆꯥꯒꯤ ꯄꯥꯎꯁꯤꯕꯣ? ꯅꯃꯥꯅꯗꯤ ꯅꯪ ꯄꯥꯔꯇꯤ ꯑꯃ ꯂꯩ ꯍꯥꯏꯅꯦ?" "ꯑꯁ, ꯍꯧꯖꯤꯛꯄꯨ ꯑꯃꯨꯛ ꯐꯥꯒꯤ ꯇꯧꯈꯤꯗ꯭ꯔꯣ? ꯁꯦ, ꯊꯦꯡꯉꯦꯕ꯫ ꯕꯕꯥ, ꯄꯥꯎꯗꯣ ꯍꯥꯟꯅ ꯑꯝꯇ ꯍꯥꯏꯗꯣꯛꯄ ꯆꯠꯄꯤꯔꯨꯆꯣꯕ꯫" "ꯐꯔꯦꯗ, ꯁꯦꯡꯕꯨ ꯁꯦꯡꯉꯗꯤ꯫ ꯏꯄꯥꯅ ꯌꯥꯏ ꯍꯥꯏꯁꯤꯅꯤ꯫ ꯑꯗꯣ ꯅꯪ ꯀꯥꯏꯗ ꯂꯩꯔꯤꯅꯣ? ꯌꯨꯝꯗ ꯂꯥꯛꯅꯕ ꯇꯧ꯫ ꯏꯃꯧꯗꯣ ꯂꯧꯕ ꯊꯥꯔꯛꯈꯣꯔꯥ?" "ꯌꯥꯅꯤ ꯕꯕꯥ, ꯅꯆꯥ ꯑꯗꯨꯝ ꯂꯥꯛꯆꯒꯦ꯫ ꯃꯃꯥ ꯍꯣꯏ ꯊꯥꯔꯛꯑꯅꯨ꯫ ꯑꯩ ꯊꯝꯃꯦꯀꯣ ꯕꯕꯥ꯫ ꯈꯔ ꯊꯨꯅ ꯑꯝꯇ ꯆꯠꯄꯤꯌꯣ꯫" ꯑꯁꯨꯝꯅ ꯇꯣꯝꯕꯣꯏꯁꯨ ꯄꯥꯎ ꯍꯥꯏꯗꯣꯛꯄ ꯂꯥꯛꯂꯤ꯫ ꯙꯅꯟꯖꯣꯏ ꯄꯥꯂꯤꯟ ꯍꯣꯏꯁꯨ ꯊꯣꯡꯒꯥꯜꯗ ꯐꯩꯖꯣꯝ ꯁꯦꯠꯄ ꯑꯍꯨꯝ ꯆꯪꯂꯛꯄꯗꯨ ꯎꯔꯝꯃꯤ꯫ ꯃꯈꯣꯏꯅ ꯆꯤꯡꯅꯔꯤꯕ ꯄꯨꯝꯕ ꯆꯨꯝꯂꯦ ꯈꯜꯂꯝꯃꯤ꯫ ꯇꯣꯝꯕꯅ, "ꯌꯨꯝꯁꯤꯕꯨ ꯙꯅꯟꯖꯣꯏꯒꯤ ꯌꯨꯝ ꯑꯣꯏꯕꯤꯔꯕ꯭ꯔꯥ?" ꯙꯅꯟꯖꯣꯏꯅ, "ꯑꯍꯣꯏ, ꯃꯥꯅꯦ, ꯃꯥꯅꯦ꯫ ꯌꯥꯅꯤ, ꯌꯥꯅꯤ꯫ ꯁꯣꯝꯗ ꯍꯦꯛꯇ ꯂꯦꯡꯈꯠꯄꯤꯔꯛꯑꯣ꯫ ꯍꯩ, ꯃꯃꯥ, ꯃꯤ ꯂꯥꯛꯏꯅꯦ꯫ ꯇꯥꯔꯤꯕ꯭ꯔꯣ? ꯆꯥ ꯈꯔ ꯂꯣꯜꯂꯛꯎꯅꯦ꯫" ꯗꯦꯕꯂꯥꯁꯨ ꯈꯪꯉꯤ, ꯃꯆꯥꯒꯤ ꯄꯥꯎ ꯍꯥꯏꯗꯣꯛꯄ ꯂꯥꯛꯄꯅꯤ꯫ ꯇꯣꯝꯕꯅ, "ꯏꯕꯥꯏ ꯍꯦꯛꯇ ꯀꯧꯖꯒꯦ, ꯅꯁꯦꯜ ꯚꯛꯇꯤ ꯑꯝꯇ꯫ ꯁꯨꯝꯗꯧꯕꯅꯤ, ꯑꯩꯒꯤ ꯏꯆꯥꯅ ꯉꯔꯥꯡ ꯏꯕꯥꯏꯒꯤ ꯏꯆꯥꯅꯨꯄꯤꯗꯣ ꯄꯨꯗꯨꯅ ꯂꯥꯛꯂꯦ꯫ ꯑꯗꯨꯒꯤ ꯆꯠꯅꯕꯤ ꯑꯃ ꯑꯣꯏꯅ ꯄꯥꯎ ꯍꯥꯏꯗꯣꯛꯄ ꯂꯥꯛꯆꯕꯅꯤ꯫" ꯙꯅꯟꯖꯣꯏꯅ, "ꯀꯩꯁꯨ ꯀꯥꯏꯗꯦꯗ ꯑꯩꯒꯤꯗꯤ꯫ ꯃꯣꯏ ꯑꯉꯥꯡ ꯃꯁꯦꯟ ꯌꯥꯅꯔꯗꯤ ꯑꯀꯥꯏꯕ ꯀꯩꯁꯨ ꯂꯩꯇꯦ꯫ ꯆꯥꯎꯅ ꯍꯣꯡꯗꯣꯛꯁꯤꯉꯥꯏ꯫ ꯑꯗꯨꯕꯨ ꯅꯨꯄꯥ ꯃꯆꯥꯗꯨꯕꯨ ꯀꯩ ꯀꯩ ꯍꯣꯠꯅꯕꯤꯔꯤꯒꯦ?" ꯇꯣꯝꯕꯅ, "ꯍꯧꯖꯤꯛ ꯍꯧꯖꯤꯛ ꯋꯦꯁꯇ DSP ꯑꯣꯏꯅ ꯂꯩꯖꯔꯤ ꯍꯥꯏꯕ ꯇꯥꯔꯦ꯫" ꯄꯥꯂꯤꯟꯗꯤ ꯚꯥꯞ ꯇꯥꯔꯦ, ꯂꯩꯁꯦꯝꯕ ꯑꯣꯏꯔꯝꯃꯅꯤ ꯍꯥꯏꯕ꯫ ꯇꯣꯝꯕꯅ, "ꯑꯗꯣ ꯌꯥꯔꯒꯗꯤ ꯂꯨꯍꯣꯡꯕꯁꯦ ꯈꯔ ꯊꯨꯅ ꯍꯣꯡꯁꯦ ꯍꯥꯏꯕꯕꯨ ꯀꯩ ꯑꯀꯥꯏꯕ ꯂꯩꯕꯤꯕꯒꯦ?" ꯗꯦꯕꯂꯥ ꯆꯥ ꯄꯨꯊꯣꯔꯛꯂꯤ꯫ "ꯃꯌꯥꯝ ꯆꯥ ꯄꯥꯏꯁꯦ꯫" ꯙꯅꯟꯖꯣꯏꯅ, "ꯑꯀꯥꯏꯕ ꯀꯩꯁꯨ ꯂꯩꯇꯦꯗ꯫ ꯑꯗꯣ ꯁꯨꯝꯗꯧꯔꯁꯦ꯫ ꯍꯣꯔꯦꯟꯗꯣ ꯅꯨꯃꯤꯠ ꯇꯥꯗ꯭ꯔꯤꯉꯩꯗ ꯏꯆꯥꯅꯨꯄꯤꯗꯣ ꯊꯤꯟꯕꯤꯔꯛꯂꯣ꯫ ꯑꯗꯨꯒ ꯀꯩ ꯀꯩꯅꯣ ꯈꯟꯅꯁꯤꯒꯦ ꯍꯥꯏꯕꯗꯣ ꯑꯗꯨꯝ ꯇꯥꯊꯣꯛ ꯇꯥꯁꯤꯟ ꯇꯧꯅꯔꯁꯤ꯫" ꯑꯍꯜ ꯑꯃꯅ, "ꯌꯥꯝ ꯅꯨꯡꯉꯥꯏꯖꯔꯦ꯫ ꯑꯗꯨꯗꯤ ꯆꯥꯁꯨ ꯊꯛꯇꯣꯛꯑꯕꯅꯤꯅ ꯑꯩꯈꯣꯏ ꯑꯃꯨꯛ ꯍꯟꯖꯈ꯭ꯔꯒꯦ꯫ ꯏꯃꯧꯗꯣ ꯉꯟꯇꯥꯅ ꯊꯤꯟꯖꯔꯛꯑꯒꯦ꯫ ꯚꯛꯇꯤ ꯑꯃꯇ꯫" ꯑꯁꯨꯝꯅ ꯄꯥꯎ ꯍꯥꯏꯗꯣꯛꯄꯁꯨ ꯍꯟꯅꯔꯛꯂꯦ꯫ ꯁꯣꯝꯗ ꯔꯣꯃꯤꯇꯥꯗꯤ ꯍꯔꯥꯎꯕꯅ ꯐꯟ ꯐꯟ ꯆꯣꯡꯂꯤ ꯃꯃꯧ ꯄꯨꯔꯛꯄꯗꯨꯗ꯫ "ꯑꯁ, ꯀꯌꯥꯗ ꯃꯁꯛ ꯐꯖꯈ꯭ꯔꯕ ꯏꯃꯧꯅꯣ! ꯃꯁꯛꯅ ꯃꯁꯛ ꯅꯨꯡꯁꯤꯕ!" ꯅꯨꯄꯤ ꯑꯃꯅ, "ꯍꯣꯏꯅꯦ ꯏꯆꯦꯃ, ꯑꯣꯟꯊꯣꯛꯅꯕꯨ ꯆꯤꯡꯂꯦꯝꯅ ꯐꯖꯈ꯭ꯔꯦ ꯍꯥꯏ ꯋꯥꯅꯤ꯫ ꯅꯆꯥꯅꯨꯄꯥꯁꯦ ꯅꯨꯄꯤ ꯈꯟꯕ ꯍꯩꯀꯣ꯫ ꯑꯗꯨꯕꯨꯗꯤ ꯑꯩꯒꯤ ꯏꯆꯥꯅꯤꯗꯅ꯫" ꯃꯌꯥꯝ ꯋꯥ ꯋꯥ ꯅꯣꯛꯂꯤ꯫ ꯑꯝꯕꯥ ꯏꯀꯥꯏꯗꯨꯅ ꯃꯃꯥꯏ ꯅꯣꯟꯊꯔꯒ ꯂꯩꯔꯤ꯫ ꯆꯥꯛ ꯏꯁꯤꯡ ꯆꯥꯕꯁꯨ ꯂꯣꯏꯅꯔꯦ꯫ ꯑꯝꯕꯥ ꯊꯤꯟꯅꯕꯒꯤ ꯃꯇꯝꯁꯨ ꯌꯧꯔꯛꯂꯦ꯫ ꯔꯣꯃꯤꯇꯥ ꯃꯃꯧꯒꯤ ꯃꯀꯣꯛꯇꯨꯗ ꯅꯨꯡꯁꯤꯅ ꯅꯥꯟꯊꯕꯤ꯫ "ꯏꯃꯧꯒꯤ ꯀꯩ ꯑꯋꯥꯠꯄ ꯂꯩꯔꯦ? ꯁꯤꯁꯦ, ꯏꯃꯥꯅ ꯂꯩꯔꯛꯏꯁꯤꯡꯁꯦ ꯄꯥꯝꯗ꯭ꯔꯕ꯭ꯔꯣ ꯏꯃꯧꯕꯣ?" ꯑꯝꯕꯥꯅ, "ꯃꯃꯥ, ꯅꯆꯥ ꯀꯩꯁꯨ ꯄꯥꯝꯗꯕ ꯇꯧꯖꯗꯦ꯫" ꯔꯣꯃꯤꯇꯥꯒꯤ ꯃꯇꯧꯗꯨꯗ ꯃꯄꯨꯛꯅꯤꯡ ꯅꯨꯡꯁꯤꯗꯨꯅ ꯀꯞꯂꯤ꯫ "ꯍꯩꯃꯥ, ꯁꯤꯒꯤꯕꯨ ꯀꯩꯒꯤ ꯀꯞꯄꯤꯅꯣ? ꯏꯃꯧ ꯀꯞꯄ ꯌꯥꯗꯦꯀꯣ꯫ ꯐꯔꯦ ꯐꯔꯦ, ꯑꯗꯨꯗꯤ ꯂꯣꯏꯁꯤꯜꯂꯨꯀꯣ꯫ ꯏꯃꯥꯍꯣꯏ ꯃꯄꯥꯟꯗ ꯉꯥꯏꯗꯨꯅ ꯂꯩꯔꯝꯃꯒꯦꯀꯣ꯫" ꯔꯣꯃꯤꯇꯥꯁꯨ ꯊꯣꯛꯈ꯭ꯔꯦ, ꯂꯩꯁꯦꯝꯕ ꯀꯥꯗ ꯆꯪꯉꯛꯂꯤ꯫ "ꯇꯥꯃꯣꯒꯤ ꯕꯦꯝ꯫" ꯑꯝꯕꯥ ꯀꯞꯄꯒ ꯀꯣꯟꯁꯤꯜꯂꯤ꯫ "ꯇꯥꯃꯣ꯫" ꯑꯃꯨꯛ ꯀꯞꯄꯤ꯫ "ꯁꯤ, ꯀꯞꯀꯅꯣꯕ꯫ ꯃꯦꯀꯞ ꯇꯧꯔꯤꯁꯦ ꯂꯣꯏꯅ ꯃꯥꯡꯉꯅꯤꯕ꯫ ꯇꯥꯃꯣ ꯅꯪꯅ ꯌꯨꯝꯁꯤꯗ ꯂꯥꯛꯄꯗꯣ ꯋꯥꯅ ꯉꯥꯏꯔꯝꯗꯣꯏꯅꯤ꯫ ꯀꯞꯀꯅꯨ꯫" ꯑꯝꯕꯥ ꯂꯩꯁꯦꯝꯕꯕꯨ ꯈꯨꯔꯨꯝꯂꯤ꯫ "ꯇꯥꯃꯣ, ꯑꯩ ꯆꯠꯂꯨꯈꯤꯒꯦ꯫ ꯑꯩ ꯇꯥꯃꯣꯒꯤ ꯅꯥꯛꯇ ꯌꯥꯝ ꯊꯨꯅ ꯂꯥꯛꯀꯅꯤ꯫ ꯑꯩꯕꯨ ꯉꯥꯏꯔꯝꯃꯨꯀꯣ꯫" "ꯎꯝ, ꯇꯥꯃꯣꯅ ꯉꯥꯏꯔꯤꯕꯁꯨ ꯃꯤꯀꯨꯞꯇꯨꯅꯤ꯫ ꯁꯦ, ꯁꯤ ꯂꯧꯁꯤꯜꯂꯣ꯫" ꯋꯥꯂꯦꯠꯇꯒꯤ 2000 ꯆꯞꯄꯤ ꯈꯔ ꯂꯧꯊꯣꯛꯂꯒ ꯄꯤꯔꯛꯂꯤ꯫ "ꯇꯥꯃꯣ, ꯀꯩꯒꯤꯅꯣ? ꯑꯩ ꯂꯧꯔꯣꯏꯌꯦ꯫" "ꯑꯁ, ꯍꯣꯔꯦꯟ ꯅꯣꯏꯔꯣꯝꯒꯤ ꯃꯤꯅꯅꯦ ꯑꯩꯅ ꯀꯩꯝ ꯄꯤꯔꯛꯇꯦ ꯍꯥꯏꯅꯈꯤꯅꯦꯕ꯫ DSPꯒꯤ ꯏꯖꯠ ꯇꯥꯕ ꯌꯥꯗꯦꯀꯣ꯫ ꯁꯦ, ꯂꯧꯁꯤꯜꯂꯣ꯫" ꯑꯝꯕꯥ ꯄꯩꯁꯥꯗꯨ ꯂꯧꯔꯒ ꯀꯞꯄꯒ ꯈꯨꯔꯨꯝꯂꯤ꯫ "ꯇꯥꯃꯣ, ꯅꯪꯁꯦ ꯑꯩꯒꯤꯗꯤ ꯏꯁꯣꯔꯅꯦ꯫" ꯃꯄꯥꯟꯗꯒꯤ, "ꯁꯅꯥ, ꯌꯥꯔꯦꯗ, ꯏꯃꯧꯗꯣ ꯊꯥꯗꯣꯔꯛꯑꯣ, ꯁꯣꯝꯗ ꯃꯌꯥꯝ ꯉꯥꯏꯗꯨꯅ ꯂꯩꯔꯦꯕ꯫" ꯂꯩꯁꯦꯝꯕꯅ, "ꯑꯁ, ꯑꯩꯈꯣꯏ ꯃꯥꯁꯤꯗꯤꯕ꯫" ꯑꯝꯕꯥꯕꯨ ꯅꯨꯡꯁꯤꯅ ꯍꯧꯒꯠꯄꯤꯔꯤ꯫ "ꯁꯦ, ꯁꯦ, ꯀꯞꯀꯅꯨ, ꯆꯠꯅꯕ ꯇꯧꯔꯣꯀꯣ, ꯃꯌꯥꯝ ꯉꯥꯏꯔ ꯂꯩꯔꯦꯕ꯫" ꯑꯁꯨꯝꯅ ꯑꯝꯕꯥ ꯂꯩꯁꯦꯝꯕꯗ ꯅꯨꯡꯁꯤꯅ ꯌꯦꯡꯂꯝꯂꯒ ꯆꯠꯈ꯭ꯔꯦ꯫ ꯁꯣꯝꯗ ꯉꯥꯏꯍꯥꯛꯀꯤ ꯇꯨꯡꯗ ꯑꯝꯕꯥꯒꯤ ꯌꯨꯝ ꯌꯧꯔꯛꯂꯦ꯫ ꯄꯨꯔꯛꯂꯤꯕ ꯄꯣꯠ ꯆꯩꯁꯤꯡꯗꯨ DSP ꯑꯃꯒꯤ ꯏꯃꯨꯡꯅꯤ ꯍꯥꯏꯕ ꯃꯌꯦꯛ ꯁꯦꯡꯅ ꯇꯥꯛꯂꯤ꯫ ꯑꯗꯨꯛꯀꯤ ꯃꯇꯤꯛ ꯐꯖꯅ ꯄꯨꯔꯛꯈ꯭ꯔꯦ꯫ ꯔꯣꯃꯤꯇꯥꯅ, "ꯏꯕꯦꯝꯃ, ꯑꯩꯗꯤ ꯏꯃꯧꯁꯦ ꯑꯣꯟꯊꯣꯛꯅ ꯅꯨꯡꯁꯤꯖꯈ꯭ꯔꯦ꯫ ꯋꯥꯉꯥꯡ ꯁꯉꯥꯡꯅ ꯐꯖꯔꯤꯕ, ꯑꯣꯟꯊꯣꯛꯅ ꯅꯨꯡꯁꯤꯈ꯭ꯔꯦ ꯍꯥꯏꯔꯤꯁꯤꯅꯤꯀꯣ꯫" ꯗꯦꯕꯂꯥꯅ, "ꯅꯆꯜꯒꯤꯗꯤ ꯂꯥꯏꯕꯛ ꯐꯕꯅꯤ꯫ ꯏꯆꯥꯒꯤ ꯑꯄꯥꯝꯕꯗ ꯀꯩꯁꯨ ꯌꯦꯠꯂꯣꯏ꯫ ꯃꯁꯥ ꯃꯁꯥꯅꯕꯨ ꯌꯥꯅꯖꯔꯗꯤ ꯋꯥ ꯂꯣꯏꯔꯦꯕ꯫" ꯑꯁꯨꯝꯅ ꯍꯔꯥꯎ ꯍꯔꯥꯎ ꯋꯥꯔꯤ ꯁꯥꯟꯅꯗꯨꯅ ꯆꯠꯅꯕ ꯃꯌꯥꯝꯁꯨ ꯂꯣꯏꯅ ꯊꯣꯛꯅꯈ꯭ꯔꯦ꯫ ꯔꯣꯃꯤꯇꯥ ꯃꯃꯧꯒꯤ ꯃꯅꯥꯛꯇ ꯆꯪꯉꯛꯂꯤ꯫ "ꯊꯣꯏꯕꯤ, ꯏꯃꯥ ꯍꯣꯏ ꯆꯠꯂꯒꯦꯀꯣ꯫ ꯏꯃꯧꯅ ꯌꯨꯝꯗ ꯂꯥꯛꯄꯗꯣ ꯏꯃꯥ ꯋꯥꯅ ꯉꯥꯏꯔꯝꯗꯣꯏꯅꯤꯀꯣ꯫ ꯏꯃꯧ ꯅꯥꯍꯟꯕ ꯌꯥꯗꯦꯀꯣ꯫ ꯁꯦꯁꯦ, ꯄꯩꯁꯥꯁꯦ ꯂꯧꯁꯤꯜꯂꯣ, ꯏꯃꯥ ꯆꯠꯂꯒꯦ꯫" "ꯃꯃꯥ, ꯌꯥꯝꯃꯜꯂꯦ꯫ ꯉꯁꯥꯏ ꯇꯥꯃꯣꯅꯁꯨ ꯄꯤꯔꯛꯑꯦ꯫ ꯑꯩ ꯂꯧꯔꯔꯣꯏꯌꯦ꯫" "ꯍꯩ, ꯑꯗꯨꯅ ꯃꯥꯅ ꯄꯤꯔꯛꯄꯅꯤꯗꯅ꯫ ꯁꯤꯅ ꯏꯃꯥꯅ ꯏꯃꯧꯒꯤ ꯄꯤꯕꯅꯦ꯫ ꯁꯦꯁꯦ, ꯂꯧꯁꯤꯜꯂꯣ꯫" ꯄꯩꯁꯥꯗꯨ ꯄꯤꯔꯝꯂꯒ ꯔꯣꯃꯤꯇꯥ ꯍꯣꯏꯁꯨ ꯍꯟꯈ꯭ꯔꯦ꯫ ꯄ꯭ꯔꯤꯌꯥꯅ, "ꯑꯁ, ꯃꯤ ꯃꯆꯥꯗꯤ ꯂꯥꯏꯕꯛ ꯌꯥꯝ ꯐꯕ ꯀꯥꯏꯁꯦ ꯌꯥꯗꯦꯀꯣ꯫ ꯃꯅꯦꯝꯅ ꯃꯔꯣꯜ ꯑꯃ ꯐꯔꯤꯕ, ꯆꯥꯛꯆꯩꯗ ꯑꯣꯏꯕ꯫" ꯃꯌꯥꯝ ꯄꯨꯝꯅꯃꯛ ꯍꯔꯥꯎ ꯅꯨꯡꯉꯥꯏꯅ ꯂꯩꯔꯤ꯫ ꯑꯁꯨꯝꯅ ꯂꯦꯞꯄ ꯂꯩꯇ ꯆꯠꯈꯤꯕꯅ ꯉꯁꯤꯗꯤ ꯑꯝꯕꯥ ꯑꯃꯗꯤ ꯂꯩꯁꯦꯝꯕꯒꯤ ꯂꯨꯍꯣꯡꯕ ꯅꯨꯃꯤꯠꯅꯤ꯫ DSP ꯑꯃꯒꯤ ꯂꯨꯍꯣꯡꯕꯅꯤꯅ ꯂꯩꯕꯥꯛ ꯄꯨꯡꯖꯥꯎ ꯊꯤꯟꯅ ꯈꯪꯂꯤ꯫ ꯑꯝꯕꯥ ꯄꯣꯠꯂꯣꯏ ꯀꯟꯅ ꯁꯦꯠꯂꯤꯉꯩ ꯂꯩꯁꯦꯝꯕꯒꯤ ꯐꯣꯟ ꯂꯥꯛꯂꯤ꯫ "ꯇꯥꯃꯣ, ꯀꯩꯅꯣ ꯑꯩ ꯂꯣꯏꯁꯤꯜꯂꯤꯌꯦ꯫ ꯐꯣꯟ ꯑꯃꯨꯛ ꯇꯧꯔꯛꯏꯁꯤꯕꯣ? ꯑꯁ, ꯑꯩꯗꯤ ꯏꯀꯥꯏꯕꯅ ꯁꯤꯔꯦꯗ꯫ ꯊꯝꯃꯣꯕ ꯇꯥꯃꯣ꯫" "ꯑꯩꯁꯨ ꯂꯣꯏꯁꯤꯜꯂꯤꯀꯣ꯫ ꯑꯗꯣ ꯅꯈꯣꯜꯗꯣ ꯑꯝꯇ ꯇꯥꯍꯧꯒꯦ ꯇꯧꯅꯤ꯫ ꯐꯔꯦ ꯐꯔꯦ, ꯑꯩ ꯊꯝꯃꯦꯀꯣ꯫" ꯑꯁꯨꯝꯅ ꯂꯨꯍꯣꯡꯕꯁꯨ ꯂꯣꯏꯈ꯭ꯔꯦ꯫ ꯗꯦꯕꯂꯥ ꯃꯆꯥꯕꯨ ꯀꯣꯜꯂꯒ ꯀꯞꯂꯤ꯫ "ꯊꯣꯏꯕꯤ, ꯏꯆꯥ ꯅꯀꯣꯛ ꯐꯥꯎꯕ ꯆꯤꯛꯇꯕ ꯑꯣꯏꯌꯨꯀꯣ꯫ ꯅꯨꯡꯉꯥꯏ ꯌꯥꯏꯐꯅ ꯄꯥꯟꯕ ꯑꯣꯏꯌꯨꯀꯣ꯫ ꯏꯆꯥ ꯂꯩꯇ꯭ꯔꯕꯗꯤ ꯌꯨꯝꯁꯤ ꯏꯍꯥꯡ ꯍꯥꯡꯍꯧꯔꯅꯤꯗꯣ꯫" ꯑꯁꯨꯝꯅ ꯂꯨꯍꯣꯡꯕꯁꯨ ꯊꯤꯜꯂꯛꯈ꯭ꯔꯦ꯫ ꯆꯥꯕ ꯊꯛꯄꯁꯨ ꯂꯣꯏꯔꯗꯨꯅ ꯃꯌꯥꯝ ꯍꯟꯅꯕ ꯍꯧꯅꯈ꯭ꯔꯦ꯫ ꯄꯥꯔꯂꯤꯟꯅ, "ꯊꯣꯏꯕꯤ, ꯅꯨꯡꯉꯥꯏ ꯌꯥꯏꯐꯅ ꯄꯥꯟꯕ ꯑꯣꯏꯌꯨꯀꯣ꯫ ꯇꯥꯝꯆꯥ ꯆꯠꯂꯒꯦꯀꯣ꯫ ꯇꯥꯝꯆꯥ꯫" ꯃꯣꯅꯥꯂꯤꯁꯥꯅ, "ꯊꯣꯏꯕꯤ, ꯏꯅꯝꯃꯍꯣꯏ ꯆꯠꯂꯒꯦꯀꯣ꯫ ꯏꯆꯜ ꯅꯨꯡꯉꯥꯏꯅ ꯄꯥꯜꯂꯨꯀꯣ꯫" ꯄ꯭ꯔꯦꯝꯖꯤꯠꯅ, "ꯊꯣꯏꯕꯤ, ꯗꯥꯆꯧ ꯆꯠꯂꯒꯦꯀꯣ꯫ ꯏꯆꯜ ꯅꯨꯡꯉꯥꯏꯅ ꯄꯥꯜꯂꯣ꯫" ꯙꯅꯟꯖꯣꯏꯅꯁꯨ, "ꯏꯆꯥ ꯊꯣꯏꯕꯤ, ꯕꯕꯥꯍꯣꯏ ꯆꯠꯂꯒꯦꯀꯣ꯫ ꯏꯆꯥ ꯅꯨꯡꯉꯥꯏ ꯌꯥꯏꯐꯅ ꯄꯥꯜꯂꯨꯀꯣ꯫" ꯑꯝꯕꯥ ꯀꯞꯂꯒ ꯂꯩꯍꯧꯔꯤ꯫ ꯑꯁꯨꯝꯅ ꯃꯌꯥꯝꯁꯨ ꯆꯠꯅꯈ꯭ꯔꯦ꯫ ꯅꯨꯃꯤꯗꯥꯡꯒꯤ ꯆꯥꯛ ꯏꯁꯤꯡ ꯆꯥꯕꯒꯤ ꯃꯇꯝꯅꯤ꯫ ꯔꯣꯃꯤꯇꯥꯅ, "ꯁꯅꯥ, ꯅꯪꯒꯤ ꯆꯥꯛꯇꯣ ꯈꯔ ꯂꯦꯝꯍꯟꯒꯗꯕꯅꯤꯀꯣ꯫ ꯍꯣꯔꯦꯟ ꯏꯃꯧꯅ ꯆꯥꯗꯣꯏꯅꯤ꯫" ꯂꯩꯁꯦꯝꯕ ꯃꯥꯅ ꯂꯦꯝꯕ ꯆꯥꯛꯇꯨ ꯑꯝꯕꯥꯅ ꯆꯥꯔꯝꯃꯤ꯫ ꯑꯁꯨꯝꯅ ꯆꯥꯛ ꯆꯥꯕꯁꯨ ꯂꯣꯏꯔꯦ꯫ ꯊꯕꯛ ꯏꯪꯈꯥꯡ ꯂꯣꯏꯔꯗꯨꯅ ꯑꯝꯕꯥ ꯃꯥꯒꯤ ꯀꯥꯗ ꯆꯪꯉꯛꯂꯤ꯫ ꯍꯦꯛ ꯆꯪꯉꯛꯄꯒ ꯂꯩꯁꯦꯝꯕꯅ ꯑꯝꯕꯥꯕꯨ ꯄꯝꯂꯒ ꯊꯥꯡꯒꯠꯂꯤ꯫ "ꯏꯃꯥ, ꯇꯥꯃꯣ, ꯀꯣꯛ ꯉꯥꯎꯋꯦꯕ꯫ ꯁꯦ, ꯊꯝꯃꯣꯕ꯫" ꯂꯩꯁꯦꯝꯕ ꯑꯝꯕꯥꯕꯨ ꯐꯃꯨꯡꯗ ꯇꯞꯅ ꯊꯝꯂꯤ꯫ ꯑꯝꯕꯥ ꯃꯈꯨꯠꯇꯨꯅ ꯃꯃꯥꯏꯗꯨ ꯏꯀꯥꯏꯅ ꯈꯨꯝꯖꯤꯟꯈ꯭ꯔꯦ꯫ "ꯕꯦꯝ, ꯉꯁꯤꯁꯦ ꯅꯪ ꯑꯩꯒꯤ ꯂꯨꯍꯣꯡꯕ ꯅꯨꯃꯤꯠꯅꯤꯀꯣ꯫ ꯇꯥꯃꯣꯅ ꯃꯇꯝ ꯀꯌꯥꯗꯒꯤ ꯁꯥꯒꯠꯆꯔꯛꯄ ꯃꯪꯂꯥꯟꯗꯣ ꯉꯁꯤꯗꯤ ꯃꯪꯐꯥꯎꯅꯔꯦ꯫ ꯑꯩ ꯌꯥꯝ ꯅꯨꯡꯉꯥꯏ꯫" "ꯇꯥꯃꯣ, ꯅꯪꯕꯨ ꯑꯩꯒꯤ ꯑꯣꯏꯕ ꯐꯪꯖꯕꯁꯦ ꯀꯌꯥꯗ ꯂꯥꯏꯕꯛ ꯐꯈ꯭ꯔꯕ꯫ ꯑꯩꯕꯨ ꯄꯨꯟꯁꯤꯒꯤ ꯊꯥꯗꯣꯛꯄꯤꯒꯅꯨꯀꯣ꯫" "ꯄꯨꯟꯁꯤꯒꯤꯗ ꯅꯠꯇꯦ, ꯃꯄꯣꯛ ꯃꯄꯣꯛ ꯈꯨꯗꯤꯡꯗ ꯑꯩꯒꯤ ꯕꯦꯝꯗꯤ ꯇꯥꯃꯣ ꯈꯛꯇꯒꯤ ꯑꯗꯨꯃꯛ ꯑꯣꯏꯒꯅꯤ꯫ ꯁꯦ, ꯑꯩꯒꯤ ꯂꯦꯡꯖꯨꯝꯗ ꯉꯥꯊꯔꯛꯑꯣ꯫ ꯉꯁꯤꯗꯤ ꯅꯪꯒꯤ ꯌꯦꯡꯕꯒꯤ ꯄꯦꯟꯅꯥꯏꯗ꯭ꯔꯕꯤ ꯃꯥꯏꯊꯣꯡꯁꯦ ꯏꯅꯥꯛꯇ ꯂꯦꯡꯗꯅ ꯊꯝꯂꯒ ꯄꯦꯟꯅ ꯌꯦꯡꯂꯒꯦ꯫ ꯁꯦ꯫" ꯑꯝꯕꯥꯁꯨ ꯂꯩꯁꯦꯝꯕꯒꯤ ꯄꯥꯝꯕꯣꯝꯗ ꯉꯥꯊꯩ꯫ "ꯇꯥꯃꯣ, ꯅꯪꯁꯦ ꯑꯩꯒꯤꯗꯤ ꯃꯤꯠꯅ ꯎꯕ ꯏꯁꯣꯔꯅꯤ꯫ ꯂꯥꯏꯕꯛ ꯊꯤꯔꯕꯤ ꯑꯩꯒꯤ ꯄꯨꯟꯁꯤꯕꯨ ꯅꯪꯅ ꯑꯅꯧꯕ ꯃꯄꯣꯛ ꯑꯃꯗ ꯄꯣꯛꯄꯤꯔꯛꯄꯅꯤ꯫ ꯑꯩꯕꯨ ꯅꯪꯒꯤ ꯅꯅꯥꯛꯇꯒꯤ ꯃꯤꯀꯨꯞ ꯑꯃꯠꯇꯁꯨ ꯂꯥꯞꯅ ꯊꯝꯕꯤꯒꯅꯨꯀꯣ꯫" ꯂꯩꯁꯦꯝꯕꯁꯨ ꯃꯈꯨꯠ ꯅꯥꯝꯃꯅ ꯑꯝꯕꯥꯕꯨ ꯆꯦꯠꯅ ꯀꯣꯟꯁꯤꯜꯂꯤ꯫ "ꯁꯦ, ꯇꯥꯃꯣꯗ ꯌꯦꯡꯉꯛꯑꯣ꯫ ꯅꯪꯕꯨ ꯑꯩꯒꯤ ꯅꯥꯛꯇꯒꯤ ꯂꯥꯞꯅ ꯀꯩꯁꯨ ꯊꯝꯃꯣꯏꯌꯦ꯫ ꯇꯥꯃꯣꯅ ꯆꯠꯄ ꯃꯐꯝ ꯈꯨꯗꯤꯡ ꯅꯪꯕꯨ ꯄꯨꯗꯨꯅ ꯆꯠꯀꯅꯤꯌꯦ꯫" ꯑꯝꯕꯥ ꯂꯩꯁꯦꯝꯕꯒꯤ ꯋꯥꯍꯩꯗꯨꯗ ꯀꯞꯂꯒ ꯂꯩꯁꯦꯝꯕꯕꯨ ꯆꯦꯖꯦꯠ ꯀꯣꯟꯁꯤꯜꯂꯛꯏ꯫ ꯊꯥ 6ꯀꯤ ꯃꯇꯨꯡꯅꯤ꯫ ꯗꯣꯛꯇꯔꯅ, "ꯀꯪꯒ꯭ꯔꯦꯆꯨꯂꯦꯁꯟꯁ, ꯑꯗꯣꯝꯒꯤ ꯋꯥꯏꯐꯁꯦ ꯀꯟꯁꯤꯞ ꯑꯣꯏꯔꯦꯀꯣ꯫" ꯂꯩꯁꯦꯝꯕ ꯍꯔꯥꯎꯅ ꯍꯥꯏꯔꯛꯂꯤ, "Thank you doctor, thank you so much." ꯑꯁꯨꯝꯅ ꯂꯩꯁꯦꯝꯕꯒ ꯑꯝꯕꯥꯒ ꯍꯔꯥꯎꯅ ꯗꯣꯛꯇꯔꯗꯒꯤ ꯊꯣꯔꯛꯂꯤ꯫ ꯈꯪꯍꯧꯗꯅ ꯙꯪ ꯂꯥꯎꯅ ꯊꯦꯡꯖꯤꯜꯂꯤ꯫ ꯂꯩꯁꯦꯝꯕꯅ, "ꯁꯣꯔꯤ, ꯑꯩꯈꯣꯏ ꯎꯖꯍꯧꯗ꯭ꯔꯦ꯫" ꯔꯥꯖꯅ, "ꯀꯩꯁꯨ ꯀꯥꯏꯗꯦꯗ꯫" ꯔꯥꯖ ꯑꯣꯏꯔꯝꯕꯗꯨꯗ ꯑꯝꯕꯥ ꯄꯨꯡꯉꯛ ꯉꯛꯂꯝꯃꯤ, ꯂꯩꯁꯦꯝꯕꯁꯨ ꯉꯛꯂꯤ꯫ ꯔꯥꯖꯁꯨ ꯑꯝꯕꯥꯒ ꯂꯩꯁꯦꯝꯕꯒ ꯑꯣꯏꯔꯝꯕꯗꯨꯗ ꯉꯛꯄꯅ ꯈꯝ ꯊꯦꯡꯈ꯭ꯔꯦ꯫ ꯍꯦꯟꯅ ꯉꯛꯅꯤꯡꯉꯥꯏ ꯑꯣꯏꯔꯤꯕꯗꯤ ꯔꯥꯖꯀꯤ ꯐꯤꯕꯝꯗꯨꯗ ꯍꯦꯟꯅ ꯉꯛꯂꯤ ꯑꯝꯕꯥ ꯑꯃꯗꯤ ꯂꯩꯁꯦꯝꯕ꯫ ꯑꯝꯕꯥ ꯃꯆꯤꯟꯗ ꯇꯞꯅ ꯁꯣꯜꯂꯛꯂꯤ, "ꯗꯗꯥ, ꯅꯍꯥꯛꯀꯤ ꯐꯤꯕꯝꯁꯤꯕꯨ?" ꯂꯩꯁꯦꯝꯕꯅ, "ꯅꯪ ꯔꯥꯖ ꯅꯠꯇ꯭ꯔꯥ? ꯀꯩꯅꯣ ꯅꯪꯒꯤ ꯑꯣꯏꯔꯝꯂꯤꯕ ꯐꯤꯕꯝꯁꯤꯕꯣ?" ꯔꯥꯖꯅ, "ꯑꯣꯐꯤꯁꯔ, ꯄꯥꯞ ꯆꯦꯜꯂꯕ ꯃꯤꯁꯛ ꯑꯃ ꯑꯣꯏꯔꯨꯕꯅ ꯉꯁꯤꯗꯤ ꯄꯨꯟꯁꯤꯁꯦ ꯋꯥꯅ ꯂꯦꯜꯂꯦ꯫" ꯋꯥꯔꯤ ꯄꯨꯝꯕ ꯂꯤꯔꯛꯂꯤ꯫ "ꯑꯩ ꯆꯦꯟꯅꯥꯏꯗꯒꯤ ꯃꯃꯥ ꯅꯥꯏ ꯍꯥꯏꯗꯨꯅ ꯌꯨꯝꯗ ꯊꯣꯛꯂꯛꯄ ꯅꯨꯃꯤꯠꯅꯤ꯫ ꯑꯦꯛꯁꯤꯗꯦꯟ ꯑꯃꯅ ꯑꯩꯒꯤ ꯈꯣꯡꯅꯥꯝ ꯑꯁꯦ ꯁꯣꯏꯅꯥꯏꯔꯕ ꯃꯤꯁꯛ ꯑꯃ ꯍꯥꯏꯕꯗꯣ ꯑꯣꯏꯍꯟꯈꯤ꯫ ꯐꯔꯦ, ꯁꯤꯅ ꯁꯤ ꯑꯣꯏꯈ꯭ꯔꯦ꯫ ꯍꯦꯄꯤ ꯃꯦꯔꯦꯖ ꯂꯥꯏꯐ꯫ ꯅꯨꯡꯉꯥꯏꯕ ꯉꯥꯛꯇ ꯑꯣꯏꯌꯨꯀꯣ ꯅꯈꯣꯏ ꯑꯅꯤꯒꯤ ꯇꯨꯡꯒꯤ ꯄꯨꯟꯁꯤꯗ꯫" ꯂꯩꯁꯦꯝꯕꯅ, "ꯊꯦꯡꯛꯁ꯫ ꯑꯗꯨꯗꯤ ꯑꯩꯈꯣꯏ ꯑꯃꯨꯛ ꯍꯜꯂꯒꯦꯀꯣ꯫ ꯕꯦꯝ, ꯆꯠꯂꯁꯤꯔꯥ?" ꯑꯝꯕꯥ ꯔꯥꯖꯇ ꯅꯤꯡꯉꯝꯗꯅ ꯌꯦꯡꯂꯝꯂꯒ ꯆꯠꯈ꯭ꯔꯦ꯫ ꯔꯥꯖ ꯃꯤꯠꯂꯨ ꯄꯤꯔꯥꯡ ꯁꯤꯟꯊꯔꯛꯂꯤ꯫ "ꯗꯗꯥꯒꯤ ꯑꯕꯦ, ꯅꯪꯗꯤ ꯂꯥꯟꯗꯕꯅꯤꯅ ꯂꯥꯏꯕꯛ ꯐꯕꯤ ꯑꯣꯏꯔꯦꯀꯣ꯫ ꯑꯩ ꯌꯥꯝ ꯅꯨꯡꯉꯥꯏ ꯅꯪꯒꯤ ꯅꯨꯡꯉꯥꯏꯕ ꯄꯨꯟꯁꯤꯁꯤ ꯎꯕꯗ꯫ ꯑꯗꯨꯕꯨ ꯅꯐꯝꯗ ꯂꯥꯜꯂꯨꯔꯕ ꯃꯤꯁꯛ ꯑꯃ ꯑꯣꯏꯔꯨꯕꯅ ꯉꯁꯤꯗꯤ ꯑꯩꯒꯤ ꯄꯨꯟꯁꯤꯅ ꯑꯋꯥꯕ ꯆꯩꯅꯥꯁꯦ ꯐꯪꯖꯕꯅꯤ꯫ ꯑꯩ ꯀꯅꯥꯗꯁꯨ ꯋꯥꯔꯧꯗꯦ꯫ ꯅꯐꯝꯗ ꯂꯪꯖꯈꯤꯕ ꯑꯔꯥꯟꯕ ꯊꯕꯛꯁꯤꯡꯗꯨꯒꯤ ꯏꯔꯥꯜꯒꯤ ꯗꯟꯗꯤꯅꯤ ꯈꯜꯂꯒ ꯑꯩ ꯑꯩꯒꯤ ꯄꯨꯟꯁꯤꯁꯦ ꯉꯁꯤꯁꯨ ꯃꯤꯃꯥꯟꯅꯗ꯭ꯔꯕ ꯑꯃ ꯑꯣꯏꯅ ꯍꯤꯡꯂꯤ ꯑꯕꯦ꯫ ꯅꯪꯗꯤ ꯌꯥꯏꯐꯕꯤꯇ ꯑꯣꯏꯌꯨꯀꯣ꯫" ꯂꯩꯁꯦꯝꯕꯅ ꯑꯝꯕꯥꯕꯨ ꯅꯨꯡꯁꯤꯅ ꯊꯥꯡꯒꯠꯂꯤ꯫ "ꯕꯦꯝ, ꯉꯁꯤꯁꯦ ꯇꯥꯃꯣ ꯌꯥꯝ ꯅꯨꯡꯉꯥꯏꯌꯦ꯫ ꯅꯪ ꯑꯩꯒꯤ ꯅꯨꯡꯁꯤꯔꯕ ꯊꯋꯥꯏ ꯑꯃꯁꯨ ꯂꯥꯛꯂꯅꯤꯀꯣ꯫" "ꯇꯥꯃꯣ, ꯑꯩꯁꯨ ꯉꯁꯤꯒꯤ ꯃꯤꯀꯨꯞꯁꯦ ꯌꯥꯝ ꯅꯨꯡꯉꯥꯏꯌꯦ꯫ ꯑꯋꯥꯕ ꯅꯨꯡꯉꯥꯏꯕ ꯄꯨꯂꯞ ꯄꯨꯜꯂꯔꯦ꯫ ꯏꯆꯥꯒꯤ ꯅꯨꯡꯁꯤꯔꯕ ꯀꯨꯝꯍꯩ ꯌꯦꯡꯕ ꯐꯪꯂꯅꯤꯀꯣ?" "ꯐꯪꯂꯅꯤꯌꯦ꯫ ꯅꯪꯒꯁꯦ ꯀꯩꯝꯇ ꯅꯨꯡꯁꯤꯔꯔꯣꯏꯌꯦ꯫ ꯏꯆꯥꯗꯣ ꯂꯥꯛꯑꯗꯤ ꯅꯪꯒꯁꯦ ꯀꯩꯝꯇ ꯅꯨꯡꯁꯤꯔꯔꯣꯏꯗꯕꯅꯤ꯫" "ꯅꯨꯡꯁꯤꯕꯤꯅꯨꯅ꯫" ꯍꯥꯏꯔꯒ ꯁꯨꯒꯠꯂꯤ꯫ "ꯅꯨꯡꯁꯤꯅꯤ꯫ ꯑꯩꯗꯤ ꯑꯩꯒꯤ ꯕꯦꯝꯕꯨ ꯑꯗꯨꯝ ꯅꯨꯡꯁꯤꯅꯤꯌꯦ꯫ ꯑꯩꯒꯤ ꯕꯦ ꯈꯛꯇ ꯅꯨꯡꯁꯤꯌꯦ꯫" ꯂꯩꯁꯦꯝꯕ ꯈꯪꯂꯥꯎ ꯂꯥꯎꯔꯤ꯫ ꯑꯗꯨꯒ ꯇꯨꯡꯗꯒꯤ ꯑꯝꯕꯥꯕꯨ ꯆꯦꯠꯅ ꯀꯣꯟꯁꯤꯜꯂꯤ꯫ "ꯇꯥꯃꯣ, ꯁꯦ, ꯊꯥꯗꯣꯛꯑꯣꯕ꯫ ꯊꯥꯗꯣꯛꯑꯣ ꯍꯥꯏꯕꯅꯤ꯫" "ꯁꯨꯡꯊꯥ ꯊꯥꯗꯣꯛꯑꯣꯏꯌꯦ꯫" "ꯇꯥꯃꯣ, ꯊꯥꯗꯣꯛꯑꯣ ꯍꯥꯏꯕꯅꯤ꯫" "ꯊꯥꯗꯣꯛꯑꯣꯏꯕ, ꯁꯨꯡꯊꯥ ꯊꯥꯗꯣꯛꯑꯣꯏꯕ꯫" "ꯇꯥꯃꯣ, ꯃꯃꯥ ꯂꯥꯛꯑꯦ꯫" ꯂꯩꯁꯦꯝꯕ ꯀꯣꯜꯂꯝꯕꯗꯨ ꯈꯪꯊꯥ ꯊꯥꯗꯣꯛꯂꯤ꯫ "ꯍꯥ?" ꯑꯝꯕꯥ ꯁꯨꯒꯠꯂꯒ, "ꯃꯦ, ꯂꯥꯛꯁꯨ ꯂꯥꯛꯇꯅ ꯑꯩꯅ ꯐꯥꯒꯤ ꯇꯧꯁꯤꯟꯅꯕ꯫" "ꯑꯗꯨꯗꯤ ꯑꯃꯨꯛꯀ ꯀꯣꯟꯁꯤꯜꯂꯦ꯫" "ꯇꯥꯃꯣ꯫" ꯃꯇꯥꯡ ꯑꯁꯤꯒ ꯂꯣꯏꯅꯅ ꯏꯔꯥꯜꯒꯤ ꯗꯟꯗꯤ ꯍꯥꯏꯔꯤꯕ ꯋꯥꯔꯤꯁꯤ ꯂꯣꯏꯁꯤꯟꯖꯔꯦ꯫ ꯃꯊꯪꯗ ꯑꯃꯨꯛ ꯂꯤꯁꯅꯔꯁꯤꯡꯒꯤꯗꯃꯛ ꯑꯅꯧꯕ ꯋꯥꯔꯤ ꯑꯃ ꯄꯨꯗꯨꯅ ꯂꯥꯛꯆꯒꯦ꯫ ꯃꯌꯥꯝ ꯄꯨꯝꯅꯃꯛꯅ ꯉꯥꯏꯕꯤꯔꯝꯃꯨ꯫